ꯒꯨꯗ ꯏꯚꯤꯅꯤꯡ ꯃꯌꯥꯝ ꯄꯨꯝꯅꯃꯛ꯫ ꯉꯁꯤꯒꯤ ꯃꯝꯂꯕ, ꯊꯦꯡꯂꯕ ꯃꯇꯝ ꯑꯁꯤꯗ ꯃꯨꯔꯕ ꯑꯅꯣꯞ ꯑꯃꯒ ꯑꯩ ꯍꯧꯖꯤꯛ ꯂꯥꯏꯚ ꯊꯥꯖꯒꯦ꯫ ꯁꯛꯄꯨꯗꯤ ꯎꯠꯂꯔꯣꯏ, ꯑꯗꯨꯒ ꯂꯥꯏꯚꯁꯤꯅ ꯀꯔꯣꯝꯗꯒꯤ ꯊꯥꯒꯗꯒꯦ ꯍꯥꯏꯕꯗ, ꯍꯧꯖꯤꯛ ꯍꯧꯖꯤꯛ ꯅꯧꯅ ꯁꯥꯕꯗ ꯉꯥꯏꯔꯤꯕ ꯃꯐꯝ ꯑꯃꯇꯪ ꯎꯠꯆꯔꯛꯀꯦ ꯃꯌꯥꯝꯗ꯫ ꯃꯌꯥꯝꯅ ꯌꯦꯡꯕꯤꯕꯁꯤꯒꯤ ꯈꯨꯗꯣꯡꯆꯥꯕ ꯂꯧꯔꯒ ꯃꯐꯝꯁꯤꯃ ꯎꯠꯆꯔꯛꯀꯦ, ꯃꯌꯥꯝꯗ ꯃꯐꯝꯁꯤꯃ ꯍꯥꯏꯖꯒꯦ ꯍꯥꯏꯅ ꯂꯥꯏꯚꯁꯦ ꯊꯥꯖꯔꯛꯄꯅꯤ꯫ ꯃꯌꯥꯝ ꯄꯨꯝꯅꯃꯛꯅ ꯂꯣꯏꯕ ꯐꯥꯎꯕ ꯌꯦꯡꯕꯤꯌꯨ꯫ ꯃꯐꯝꯁꯦ ꯀꯔꯝ ꯀꯔꯝꯕ ꯃꯐꯝꯅꯣ, ꯀꯔꯤ ꯃꯐꯝꯅꯣ ꯍꯥꯏꯕꯗꯨꯃ ꯃꯌꯥꯝꯗ ꯇꯥꯛꯆꯒꯦ, ꯎꯠꯆꯒꯦ꯫ ꯑꯗꯨꯒ ꯃꯨꯔꯕ ꯑꯅꯣꯞ ꯑꯁꯤꯒ ꯉꯁꯤꯒꯤ ꯌꯥꯝ ꯀꯥꯛꯂꯞꯅ ꯇꯧꯖꯔꯤꯕ ꯂꯥꯏꯚꯅꯤ꯫ ꯃꯌꯥꯝ ꯄꯨꯝꯅꯃꯛ ꯌꯦꯡꯃꯤꯟꯅꯁꯤ꯫ ꯁꯤꯒꯤ ꯍꯧꯖꯤꯛ ꯍꯧꯖꯤꯛ ꯂꯩꯔꯤꯕ ꯑꯩꯅ ꯎꯠꯆꯔꯤꯕ ꯂꯝꯕꯤꯁꯤꯃꯛ ꯈꯨꯔꯥꯏ ꯂꯝꯂꯣꯡꯗꯒꯤꯅ ꯁꯑꯣꯝꯕꯨꯡ ꯐꯥꯎꯕ ꯂꯥꯛꯄꯒꯤ ꯂꯝꯕꯤꯅꯤ꯫ ꯁꯑꯣꯝꯕꯨꯡ ꯍꯥꯏꯇꯥꯏꯅꯦ, ꯍꯥꯏꯕꯅꯦ꯫ ꯑꯗꯣ ꯑꯩꯈꯣꯏꯒꯤ ꯁꯖꯤꯋꯥ ꯖꯦꯜꯒ ꯂꯩꯕ ꯂꯝꯕꯤ, ꯈꯨꯔꯥꯏ ꯂꯝꯂꯣꯡꯒꯤ ꯁꯥꯏꯠ ꯁꯣꯝꯗ ꯂꯩꯔꯦ꯫ ꯑꯗꯨꯒ ꯁꯤꯗꯩ ꯖꯤ ꯂꯥꯛꯑꯒꯀꯣ, ꯁꯤꯗ, ꯁꯤꯒꯤ ꯍꯦꯛ ꯃꯆꯤꯟꯁꯤꯗ ꯑꯩꯈꯣꯏꯒꯤ ꯗꯣꯔꯤꯁ ꯕꯣꯔꯥ ꯍꯠ ꯍꯥꯏꯅ ꯁꯥꯏꯟꯕꯣꯔꯗ ꯊꯥꯔꯒ ꯊꯝꯕ ꯃꯐꯝ ꯑꯃ ꯑꯣꯏꯔꯤ꯫ ꯑꯗꯨꯒ ꯑꯗꯨꯒꯤꯗꯩ ꯂꯥꯛꯑꯒ ꯑꯃꯨꯛ ꯁꯤꯅ ꯀꯪꯂꯥ ꯁꯪꯒꯣꯝꯁꯪꯒꯤ ꯂꯝꯕꯤꯅꯤ꯫ ꯀꯪꯂꯥ ꯁꯪꯒꯣꯝꯁꯪꯒꯤ ꯂꯝꯕꯤꯁꯤꯗ ꯍꯦꯛ ꯑꯍꯥꯟꯕꯗ, ꯑꯁꯤꯗꯩ ꯍꯦꯛ ꯆꯪꯉꯛꯄꯒ ꯂꯧꯕꯨꯛ ꯂꯩꯔꯒ ꯃꯇꯨꯡꯗ ꯂꯧꯕꯨꯛꯁꯤꯒꯤ ꯍꯦꯛ ꯑꯍꯥꯟꯕꯗ ꯁꯨꯃꯥꯏꯅ ꯇꯧꯕ ꯁꯥꯕ ꯃꯐꯝ ꯑꯃ ꯂꯩꯒꯅꯤ꯫ ꯃꯌꯦꯛ ꯁꯦꯡꯗ꯭ꯔꯕ ꯀꯦꯃꯦꯔꯥ ꯑꯁꯤꯗꯒꯤ ꯃꯌꯦꯛ ꯁꯦꯡꯗꯅ ꯁꯦꯡꯗꯅ ꯊꯥꯖꯔꯛꯄ ꯂꯥꯏꯚꯁꯤ ꯃꯌꯥꯝ ꯄꯨꯝꯕ ꯌꯦꯡꯃꯤꯟꯅꯁꯤ, ꯉꯥꯏꯍꯥꯛ ꯌꯦꯡꯃꯤꯟꯅꯁꯤ꯫ ꯀꯔꯤ ꯀꯔꯤꯅꯣ, ꯀꯝꯗꯧꯕꯅꯣ, ꯃꯅꯨꯡꯗ ꯀꯔꯤ ꯀꯔꯤ ꯐꯪꯉꯦ ꯍꯥꯏꯕꯗꯨꯃꯁꯨ ꯃꯌꯥꯝꯗ ꯎꯠꯆꯔꯛꯀꯦ ꯍꯥꯏꯅ ꯉꯁꯤꯒꯤ ꯂꯥꯏꯚꯀꯤ ꯈꯨꯗꯣꯡꯆꯥꯕꯁꯤ ꯂꯧꯔꯒ ꯎꯠꯆꯔꯛꯄꯅꯦ꯫ ꯑꯗꯨꯒ ꯍꯦꯛ ꯆꯪꯈꯤꯕꯒ ꯁꯨꯃꯥꯏꯅ ꯇꯧꯗꯅ ꯒꯦꯠ ꯑꯆꯧꯕ ꯑꯃ ꯂꯩꯔꯅꯤ꯫ ꯃꯁꯤꯒꯤ ꯒꯦꯠ ꯃꯅꯨꯡꯁꯤꯗ ꯊꯧꯖꯤꯟꯕ ꯌꯥꯏ, ꯒꯥꯔꯤ ꯑꯆꯧꯕ ꯊꯧꯖꯤꯟꯕ ꯌꯥꯔꯤ, ꯒꯥꯔꯤ ꯃꯆꯥ ꯃꯌꯥꯝ ꯂꯥꯛꯑꯒ ꯊꯧꯖꯤꯟꯕ ꯌꯥꯔꯤ꯫ ꯑꯗꯨꯒ ꯄꯥꯔꯀꯤꯡ ꯁ꯭ꯄꯦꯁ ꯍꯥꯏꯇꯥꯔꯦꯀꯣ, ꯍꯧꯖꯤꯛ ꯍꯧꯖꯤꯛ ꯁꯦꯝꯗ ꯉꯥꯏꯔꯤ, ꯅꯨꯃꯤꯠ 4ꯅꯤꯃꯨꯛꯇꯪ ꯉꯥꯏꯔꯤ ꯍꯥꯡꯕꯁꯦ꯫ ꯑꯗꯨꯒ ꯍꯦꯛ ꯊꯧꯖꯤꯟꯕꯒ ꯄꯥꯔꯀꯤꯡ ꯁ꯭ꯄꯦꯁ ꯐꯖꯕ, ꯌꯥꯝ ꯒꯥꯔꯤ ꯃꯌꯥꯝ ꯊꯝꯕ ꯌꯥꯔꯗꯧꯕ ꯑꯗꯨꯝꯕ ꯄꯥꯔꯀꯤꯡ ꯁ꯭ꯄꯦꯁ ꯑꯃ ꯂꯩꯔꯦ꯫ ꯑꯗꯨꯒ ꯑꯍꯥꯟꯕꯗ ꯂꯩꯔꯤꯁꯦ ꯁꯤꯒꯤ ꯕꯣꯔꯥ ꯍꯧꯐꯝ ꯍꯥꯏꯇꯥꯔꯦ꯫ ꯐꯪꯉꯤꯕ ꯄꯣꯠꯁꯤꯅ, ꯃꯣꯏꯒꯤꯗ ꯐꯪꯉꯤꯕ ꯄꯣꯠꯁꯤꯅ ꯌꯥꯝ ꯏꯟꯗꯤꯖꯤꯅꯁ ꯑꯣꯏꯕ, ꯑꯩꯈꯣꯏꯅ ꯃꯃꯥꯡꯉꯩꯗꯒꯤ ꯑꯗꯨꯝ ꯆꯥꯔꯛꯄ ꯀꯤꯂꯤ ꯆꯅꯥ ꯍꯥꯏꯔꯣ, ꯑꯗꯨꯒ ꯊꯔꯣꯏ ꯊꯣꯡꯕ ꯍꯥꯏꯔꯣ, ꯊꯔꯣꯏ ꯕꯣꯔꯥ ꯍꯥꯏꯔꯣ, ꯁꯤꯒꯨꯝꯕ ꯑꯍꯣꯡꯕ ꯃꯃꯜꯗ ꯌꯥꯝ ꯀꯟꯅ ꯇꯥꯡꯗꯕꯗ ꯑꯗꯨꯃꯥꯏꯅ ꯂꯥꯛꯑꯒ ꯆꯥꯕꯤꯕ ꯌꯥꯕ ꯃꯐꯝꯅꯤ꯫ ꯑꯗꯨꯒ ꯆꯥꯕꯁꯦ ꯀꯃꯥꯏ ꯀꯃꯥꯏꯅ ꯇꯧꯔꯤ, ꯃꯅꯨꯡꯗ ꯀꯔꯤ ꯀꯔꯤ ꯀꯃꯥꯏꯅ ꯍꯧꯔꯤ ꯍꯥꯏꯕꯗꯨꯁꯨ ꯃꯌꯥꯝꯗ ꯎꯠꯆꯔꯛꯀꯦ꯫ ꯆꯥꯕꯒꯤ ꯎꯠꯇ꯭ꯔꯤꯉꯩ ꯃꯃꯥꯡꯗ ꯁꯤꯗꯩ ꯁꯨꯃꯥꯏꯅ ꯒꯦꯠꯁꯤꯗꯒꯤ ꯆꯨꯝꯅ ꯆꯪꯉꯛꯑꯒ ꯁꯤꯁꯤꯅ ꯑꯣꯔꯗꯔ ꯇꯧꯐꯝ ꯂꯩꯔꯦ, ꯕꯣꯔꯥ ꯍꯧꯐꯝ ꯂꯩꯔꯦ꯫ ꯑꯗꯨꯒ ꯁꯨꯃꯥꯏꯅ ꯃꯅꯤꯡꯁꯤꯗ ꯁꯨꯃꯥꯏꯅ ꯁꯨꯝ ꯆꯪꯈ꯭ꯔꯒꯅ ꯁꯤꯗꯁꯨ ꯑꯃꯨꯛ ꯒꯥꯔꯤ ꯊꯝꯕ ꯌꯥꯔꯤꯀꯣ, ꯒꯥꯔꯤ ꯊꯝꯕꯒꯤ ꯁ꯭ꯄꯦꯁ ꯂꯩꯔꯤ꯫ ꯑꯗꯨꯒ ꯁꯤꯗ ꯄꯨꯈ꯭ꯔꯤ ꯑꯃ ꯂꯩꯔꯅꯤ꯫ ꯁꯨꯃꯥꯏꯅ ꯄꯨꯈ꯭ꯔꯤ, ꯐꯖꯕ ꯄꯨꯈ꯭ꯔꯤ ꯑꯃ ꯂꯩꯔꯅꯤ꯫ ꯈꯤꯇꯪ ꯆꯥꯎꯗꯕ, ꯈꯔ ꯄꯤꯛꯇꯛ ꯇꯧꯕ ꯄꯨꯈ꯭ꯔꯤ ꯑꯃ ꯁꯦꯝꯗ ꯉꯥꯏꯔꯤ꯫ ꯑꯗꯨꯒ ꯆꯥꯎꯈꯠꯂꯛꯈꯤꯅꯤ, ꯈꯔ ꯂꯩꯔ ꯆꯥꯎꯈꯠꯂꯛꯈꯤꯗꯕ ꯄꯨꯈ꯭ꯔꯤꯅꯤ꯫ ꯑꯗꯨ ꯍꯧꯖꯤꯛꯐꯥꯎꯒꯤ ꯑꯣꯏꯅꯗꯤ ꯄꯨꯈ꯭ꯔꯤ, ꯉꯥ ꯈꯔ ꯊꯥꯗꯕ ꯄꯨꯈ꯭ꯔꯤ, ꯇꯨꯂꯨ ꯑꯃꯁꯨ ꯆꯤꯡꯉꯤ꯫ ꯑꯗꯨꯒ ꯅꯦꯛꯁꯇ ꯁꯨꯃꯥꯏꯅ ꯇꯧꯗꯅ ꯍꯠ ꯃꯌꯥꯝ ꯂꯩꯀꯣ꯫ ꯍꯠꯁꯦ ꯑꯃ, ꯑꯅꯤ, ꯑꯍꯨꯝ, ꯃꯔꯤ, ꯃꯉꯥ ꯂꯩꯔꯤ꯫ ꯍꯠ ꯃꯉꯥꯁꯤꯗ ꯁꯨꯃꯥꯏꯅ ꯐꯖꯅ ꯁꯦꯝꯃꯒ, ꯃꯌꯥꯝꯒꯤ ꯆꯥꯐꯝ ꯊꯛꯐꯝ ꯁꯦꯝꯃꯒ, ꯃꯩꯒ ꯍꯥꯏꯐꯦꯠ ꯊꯥꯜꯂꯒ ꯅꯨꯃꯤꯗꯥꯡ ꯋꯥꯏꯔꯝꯒꯤ ꯃꯇꯝꯗ, ꯅꯨꯃꯤꯗꯥꯡ ꯋꯥꯏꯔꯝꯒꯤ ꯃꯇꯝꯗꯒꯤ ꯍꯧꯅ ꯊꯥꯟꯕ ꯍꯧꯔꯦ꯫ ꯃꯁꯤ ꯃꯐꯝꯁꯤꯃꯛ ꯃꯩ ꯊꯥꯟꯗꯅ ꯇꯧꯔꯒ ꯐꯖꯅ ꯂꯨꯅ ꯅꯥꯟꯅ ꯁꯦꯝꯃꯒ ꯍꯥꯏꯇꯥꯔꯦꯀꯣ, ꯃꯁꯤ ꯊꯝꯕ ꯃꯐꯝ ꯑꯣꯏꯔꯤ꯫ ꯉꯥꯏꯍꯥꯛꯇꯪ ꯃꯌꯥꯝꯅ ꯅꯨꯡꯗꯥꯡ ꯋꯥꯏꯔꯝꯒꯤ ꯑꯋꯥ ꯄꯣꯊꯥꯕ ꯂꯥꯛꯄ ꯀꯥꯟꯗ ꯃꯁꯤꯗ ꯐꯝꯃꯒ ꯑꯗꯨꯝ ꯆꯥꯕ, ꯀꯔꯤ ꯀꯔꯤ ꯐꯪꯉꯤꯕ ꯃꯌꯥꯝꯗꯣ, ꯐꯪꯉꯤꯕ ꯃꯌꯥꯝꯁꯤ ꯑꯗꯨꯝ ꯆꯥꯕꯤꯕ ꯌꯥꯒꯅꯤ꯫ ꯑꯦꯗ꯭ꯔꯦꯁꯁꯦ ꯍꯧꯖꯤꯛ ꯍꯥꯏꯖꯔꯤꯕ ꯑꯩꯈꯣꯏꯒꯤ ꯈꯨꯔꯥꯏ ꯂꯝꯂꯣꯡꯗꯒꯤ ꯂꯥꯛꯑ ꯃꯇꯨꯡꯗ ꯀꯪꯂꯥ ꯁꯪꯒꯣꯝ ꯁꯪꯂꯣꯝꯐꯥꯎ ꯂꯥꯛꯄꯤꯕ, ꯑꯩꯈꯣꯏꯒꯤ ꯁꯖꯤꯋꯥ ꯖꯦꯜꯒꯤ ꯂꯝꯕꯤꯗ ꯂꯥꯛꯄꯤꯕ ꯍꯥꯏꯇꯥꯔꯦ꯫ ꯑꯗꯨꯒ ꯀꯪꯂꯥ ꯁꯪꯒꯣꯝ ꯁꯪꯂꯣꯝꯗ ꯆꯪꯉꯒ ꯑꯗꯨꯝ, ꯑꯗꯨꯒ ꯂꯝꯕꯤ ꯃꯄꯥꯟꯗꯁꯨ ꯑꯗꯨꯝ ꯗꯣꯔꯤꯁ ꯕꯣꯔꯥ ꯍꯥꯏꯅ ꯂꯩꯕꯅꯤ꯫ ꯊꯦꯠꯂꯒ ꯊꯝꯃꯝꯃꯦ꯫ ꯑꯩꯁꯨ ꯗꯣꯔꯤꯁ ꯕꯣꯔꯥ ꯑꯗꯨ ꯊꯦꯠꯄꯗꯨ ꯎꯔꯒ ꯆꯪꯖꯔꯛꯄꯅꯤ꯫ ꯑꯗꯨꯒ ꯁꯤꯗ ꯂꯩꯁꯤꯅ, ꯁꯤꯁꯨ ꯑꯣꯔꯗꯔ ꯇꯧꯐꯝ ꯑꯣꯏꯔꯝꯕ ꯌꯥꯏ꯫ ꯊꯣꯡꯅꯥꯎ ꯃꯆꯥ ꯑꯃ ꯍꯥꯡꯉꯒꯀꯣ ꯑꯣꯔꯗꯔ ꯇꯧꯐꯝ, ꯑꯗꯨꯒ ꯁꯤꯟꯇꯦꯛꯁ ꯑꯅꯤ ꯈꯤꯜꯂꯦ꯫ ꯀꯃꯦꯟ ꯄꯥꯖꯔꯛꯀꯦ꯫ ꯑꯩꯈꯣꯏꯒꯤ ꯑꯗꯨꯗ ꯇꯥꯒꯦ ꯇꯧꯕꯅꯤ ꯍꯥꯏꯔꯤꯀꯣ꯫ ꯃꯥꯏꯗꯤ ꯄꯥꯛꯑꯦ, ꯃꯥꯏ ꯇꯥꯕꯗꯤ ꯑꯣꯟꯊꯣꯛꯅ ꯋꯥꯔꯅꯤꯗ꯫ ꯅꯥꯎꯔꯦꯝ ꯔꯥꯖꯅ ꯍꯥꯏꯕꯤꯔꯤꯁꯦꯀꯣ꯫ ꯀꯥꯏꯗꯅꯣ ꯂꯨꯋꯥꯡ, ꯑꯅꯟ ꯂꯨꯋꯥꯡꯅꯁꯨ ꯍꯥꯏꯕꯤꯔꯤꯁꯦ꯫ ꯃꯤ ꯂꯥꯛꯅꯕꯁꯨ ꯂꯦꯞꯇ꯭ꯔꯤꯀꯣ ꯍꯧꯖꯤꯛ꯫ ꯑꯩ ꯑꯗꯨꯝ ꯃꯌꯥꯝꯒꯤ ꯀꯃꯦꯟꯁꯦ ꯑꯗꯨꯝ ꯄꯥꯖꯔꯛꯀꯦ꯫ ꯃꯌꯥꯝ ꯂꯣꯏꯕꯐꯥꯎꯇꯪ ꯑꯗꯨꯝ ꯃꯤꯠꯌꯦꯡ ꯇꯥꯕꯤꯌꯨ꯫ ꯌꯥꯝ ꯀꯨꯏꯅ ꯊꯥꯖꯔꯣꯏꯒꯦ꯫ ꯌꯥꯝ ꯊꯨꯕ ꯃꯑꯣꯡꯗ ꯑꯩ ꯃꯌꯥꯝꯒꯤ ꯃꯇꯝ ꯃꯥꯡꯍꯟꯗꯅꯕꯒꯤꯗꯃꯛꯇ ꯌꯥꯝ ꯊꯨꯕ ꯃꯑꯣꯡꯗ ꯂꯥꯏꯚ ꯊꯥꯖꯔꯛꯀꯦ꯫ ꯑꯗꯨꯒ ꯍꯠꯀꯤ ꯃꯑꯣꯡꯁꯦ ꯑꯩꯅ ꯍꯧꯖꯤꯛ ꯎꯠꯆꯕꯁꯦ, ꯃꯤ ꯐꯝꯕꯅꯤꯅ ꯃꯅꯨꯡꯗ ꯆꯪꯉ ꯆꯪꯉꯒ ꯎꯠꯂꯛꯄꯗꯨ ꯅꯨꯡꯉꯥꯏꯇ꯭ꯔꯦ꯫ ꯍꯠꯀꯤ ꯃꯑꯣꯡꯁꯦ ꯑꯍꯥꯡꯕ ꯑꯝꯇ ꯂꯩꯕ꯭ꯔꯥ ꯑꯝꯇ ꯌꯦꯡꯖꯒꯦꯀꯣ꯫ ꯑꯃꯗꯤ ꯍꯥꯡꯉꯤ꯫ ꯁꯤꯗ ꯁꯨꯃꯥꯏꯅ ꯁꯨꯝ ꯂꯥꯛꯑꯅꯤꯀꯣ꯫ ꯑꯩꯈꯣꯏꯒꯤ ꯄꯨꯈ꯭ꯔꯤ ꯃꯄꯥꯟ ꯑꯁꯤꯗ ꯁꯨꯃꯥꯏꯅ ꯁꯨꯝ ꯂꯥꯛꯑꯅꯤ꯫ ꯑꯗꯨꯒ ꯁꯤꯗ ꯍꯋꯥꯏ ꯃꯇꯣꯟ, ꯍꯋꯥꯏ ꯃꯇꯣꯟ ꯐꯖꯅ ꯂꯩꯔꯤ꯫ ꯍꯋꯥꯏ ꯃꯇꯣꯟꯁꯦ ꯊꯠꯂꯒ ꯍꯦꯛꯇ ꯍꯣꯔꯦꯟ ꯃꯣꯔꯣꯛ ꯃꯦꯠꯄꯒ ꯍꯦꯛꯇ ꯀꯣꯠꯄ ꯌꯥꯅꯤ꯫ ꯑꯗꯨ ꯍꯋꯥꯏ ꯃꯨꯕꯤ ꯈꯔ ꯍꯧꯔꯤ꯫ ꯑꯗꯨꯒ ꯃꯜꯂꯕ ꯆꯧꯀ꯭ꯔꯤ ꯑꯃ ꯂꯩꯔꯤ꯫ ꯑꯗꯨꯒ ꯁꯤꯗ ꯂꯩꯔꯤꯁꯦ ꯁꯤꯒꯤ ꯍꯠꯀꯤ ꯁ꯭ꯇꯥꯏꯜꯁꯤꯅꯤ꯫ ꯍꯦꯛ ꯅꯥꯀꯟꯁꯤꯗ ꯂꯧꯕꯨꯛ ꯂꯩꯔꯦ, ꯑꯗꯨꯒ ꯁꯤꯒꯤ ꯍꯠꯀꯤ ꯁ꯭ꯇꯥꯏꯜꯁꯤꯅꯤ꯫ ꯁꯣꯝ ꯅꯥꯀꯟꯗꯅ ꯄꯨꯈ꯭ꯔꯤ ꯂꯩꯔꯦ, ꯑꯗꯨꯒ ꯁꯤꯗ ꯂꯩꯔꯦ ꯃꯦꯅꯨ ꯂꯩꯔꯤꯀꯣ, ꯑꯗꯨꯒ ꯆꯥꯅꯕ ꯁꯤꯒꯤ ꯇꯤꯡꯒꯪ ꯄꯥꯟꯕ ꯁꯨꯝꯕ ꯐꯣꯛ ꯂꯩꯔꯤ, ꯑꯗꯨꯒ ꯁꯤ ꯃꯦꯇꯔ, ꯁꯤꯗ ꯑꯩꯈꯣꯏꯒꯤ ꯁꯨꯝꯕꯁꯦ ꯑꯩꯈꯣꯏꯒꯤ ꯈꯥꯃꯦꯟ ꯑꯁꯤꯟꯕ ꯃꯍꯤ, ꯈꯥꯃꯦꯟ ꯑꯁꯤꯟꯕꯤ ꯃꯍꯤ, ꯁꯤꯅ ꯊꯨꯝꯒꯨꯝꯕ ꯑꯣꯏꯔꯝꯕꯁꯨ ꯌꯥꯏ꯫ ꯃꯥꯅꯦ꯫ ꯑꯗꯨꯒ ꯅꯦꯛꯁꯇ ꯁꯤ ꯕꯣꯔꯥ, ꯑꯩꯈꯣꯏꯒꯤ ꯃꯦꯅꯨ ꯍꯥꯏꯇꯥꯔꯦꯀꯣ, ꯃꯣꯏꯒꯤ ꯑꯩꯈꯣꯏꯒꯤ ꯃꯤꯅꯨꯒ ꯍꯥꯏꯕꯗꯨꯅꯤꯀꯣ, ꯗꯣꯔꯤꯁ ꯕꯣꯔꯥ ꯍꯠ꯫ ꯑꯗꯨꯒ ꯑꯦꯗ꯭ꯔꯦꯁꯁꯤꯅ ꯀꯪꯂꯥ ꯁꯪꯒꯣꯝ ꯁꯪꯗ ꯁꯨꯃꯥꯏꯅ ꯂꯩ꯫ ꯁꯤꯒꯤꯁꯦ ꯑꯩ ꯃꯊꯛꯇ ꯑꯃꯨꯛ ꯀꯥꯔꯒ ꯃꯊꯛꯇ ꯑꯃꯨꯛ ꯎꯠꯆꯔꯛꯀꯦ ꯃꯌꯥꯝꯗ꯫ ꯍꯧꯖꯤꯛꯐꯥꯎꯗ ꯁꯤꯒꯤ ꯍꯠꯀꯤ ꯁꯤꯁꯇꯦꯝꯁꯤꯃ ꯂꯩꯔꯤ꯫ ꯑꯗꯨꯒ ꯃꯊꯛꯇ ꯁꯨꯃꯥꯏꯅ ꯂꯩꯔꯤꯀꯣ꯫ ꯃꯊꯪ ꯃꯊꯪ ꯎꯠꯆꯔꯛꯑꯗꯧꯅꯤ, ꯃꯊꯪ ꯃꯊꯪ ꯃꯌꯥꯝꯒꯤꯗꯃꯛꯇꯀꯣ꯫ ꯆꯥꯛꯈꯨꯝ ꯍꯥꯟꯅ ꯎꯠꯆꯔꯛꯀꯦ ꯃꯌꯥꯝꯗ꯫ ꯅꯝꯕꯣꯜ ꯕꯣꯔꯥ ꯅꯠꯇꯦ, ꯁꯤꯁꯤꯅ ꯀꯪꯂꯥ ꯁꯪꯒꯣꯝ ꯁꯪꯒꯤ ꯕꯣꯔꯥꯅꯤ꯫ ꯅꯝꯕꯣꯜ ꯕꯣꯔꯥꯒꯤ ꯍꯥꯏꯐꯦꯠ ꯃꯥꯟꯅꯕ ꯃꯑꯣꯡ ꯍꯥꯏꯇꯥꯔꯦ, ꯑꯗꯨꯕꯨ ꯅꯝꯕꯣꯜ ꯕꯣꯔꯥꯃꯛꯇꯤ ꯅꯠꯇꯦ, ꯂꯨꯋꯥꯡ ꯄꯨꯟꯁꯤꯕꯅ ꯍꯥꯏꯕꯤꯔꯤꯁꯦ꯫ ꯁꯤꯡꯖꯃꯩꯗꯒꯤ ꯂꯥꯛꯂꯗꯤ ꯈꯔ ꯂꯥꯞꯄꯤ ꯍꯥꯏꯔꯤꯀꯣ꯫ ꯁꯥꯟꯇꯤ ꯂꯥꯏ꯫ ꯅꯣꯡ ꯐꯥꯗꯣꯛ ꯀꯣꯏꯊꯣꯛꯄꯤꯕ, ꯅꯣꯡ ꯐꯥꯗꯣꯛ ꯍꯥꯡꯆꯤꯠ ꯂꯥꯡꯕꯤꯕ ꯌꯥꯏ꯫ ꯅꯣꯡ ꯐꯥꯗꯣꯛ ꯁ꯭ꯋꯥꯏꯒꯤ ꯃꯐꯝꯁꯤꯗ ꯍꯥꯡꯆꯤꯠ ꯂꯥꯡꯕꯤꯔꯀꯥꯟꯗ ꯑꯗꯨꯝ ꯈꯪꯒꯅꯤ꯫ ꯑꯗꯨꯅ ꯁꯤꯁꯤꯅ ꯑꯃꯨꯛ ꯑꯣꯔꯗꯔ ꯇꯧꯐꯝꯅꯤ꯫ ꯆꯪꯉꯛꯑꯀꯥꯟꯁꯤꯗ ꯏꯁꯩꯁꯦ ꯐꯖꯅ ꯁꯛ ꯂꯩꯔꯝꯃꯅꯤ꯫ ꯏꯁꯩ ꯈꯔ ꯂꯩꯊꯁꯤꯀꯣ꯫ ꯑꯗꯨꯒ ꯆꯪꯉꯛꯑ ꯃꯇꯨꯡꯁꯤꯗꯀꯣ, DVH ꯍꯥꯏꯕ ꯊꯥꯔꯒ ꯋꯥꯁꯤꯗ ꯀꯥꯔꯤ ꯀꯥꯔꯤ ꯇꯧꯔꯒ ꯊꯥꯔꯒ ꯂꯩꯔꯝꯃꯤ꯫ DVHꯀꯤ ꯂꯣꯡ ꯐꯣꯝꯁꯦ ꯍꯥꯏꯇꯥꯔꯦ, ꯑꯁꯥꯡꯕ ꯐꯣꯝꯗ ꯗꯣꯔꯤꯁ ꯕꯣꯔꯥ ꯍꯠ ꯍꯥꯏꯕꯅꯤꯀꯣ꯫ ꯍꯣꯇꯦꯜ ꯅꯠꯇꯦ, ꯍꯠ ꯍꯥꯏꯕꯅꯤ, ꯗꯣꯔꯤꯁ ꯕꯣꯔꯥ ꯍꯠ꯫ ꯑꯗꯨꯒ ꯍꯦꯛ ꯆꯪꯉꯛꯑꯀꯥꯟꯁꯤꯗ ꯑꯣꯏꯔꯣꯝꯗ ꯁꯨꯃꯥꯏꯅ ꯇꯧꯗꯅ ꯐꯝꯐꯝ ꯃꯆꯥ ꯑꯃ ꯂꯩꯔꯤ, ꯌꯥꯝꯅ ꯍꯧꯔꯛꯇ ꯉꯥꯏꯔꯤ꯫ ꯐꯝꯐꯝ ꯃꯆꯥ ꯑꯃ ꯂꯩꯔꯤ, ꯇꯦꯕꯜ ꯑꯃ ꯂꯩꯔꯤ ꯁꯤꯗ꯫ ꯑꯗꯨꯒ ꯁꯨꯃꯥꯏꯅ ꯇꯧꯗꯅ ꯁꯦꯝ ꯁꯥꯕꯒꯤ ꯄꯣꯠ ꯆꯩ ꯍꯥꯏꯇꯥꯔꯦ, ꯑꯩꯈꯣꯏꯒꯤ ꯀꯔꯤ ꯀꯔꯤꯅꯣ ꯂꯤꯛꯂꯤ ꯃꯌꯥꯝ ꯂꯩꯔꯤꯀꯣ, ꯏꯁꯤꯡ ꯕꯣꯇꯜ ꯂꯩꯔꯤ꯫ ꯑꯗꯨꯒ ꯃꯊꯛꯇꯣ, ꯑꯗꯨꯒ ꯐ꯭ꯔꯤꯖ ꯑꯃ ꯂꯩꯔꯤ ꯁꯤꯗ꯫ ꯐ꯭ꯔꯤꯖꯁꯤ ꯁꯠ ꯍꯦꯛꯇ ꯍꯥꯡꯕ, ꯑꯗꯨꯒ ꯀꯔꯤ ꯀꯔꯤ ꯌꯥꯎꯔꯤꯅꯣ ꯁꯤ ꯏꯟꯖꯥꯡ ꯅꯥꯄꯤ ꯁꯠ ꯁꯠ ꯍꯥꯡꯇꯣꯛꯑ ꯌꯦꯡꯕꯅꯤꯗ, ꯑꯟꯕꯣꯛꯁꯤꯡ ꯇꯧꯕꯒꯤ ꯋꯥꯅꯤꯗ꯫ ꯑꯗꯨꯒ ꯁꯤ ꯃꯅꯨꯡꯁꯤꯗꯅ ꯑꯃꯨꯛ ꯑꯩꯈꯣꯏꯒꯤ ꯆꯥꯛꯈꯨꯝꯒꯤ ꯄ꯭ꯔꯣꯒ꯭ꯔꯥꯝꯁꯤꯗ, ꯁꯤꯗ ꯀꯛꯄ ꯇꯧꯔꯤ, ꯀꯣꯕꯤ ꯀꯛꯄ꯫ ꯑꯁꯤ ꯍꯩꯕ꯫ ꯕꯣꯔꯥ ꯁꯦꯝꯕ꯫ ꯀꯩꯅꯣꯝ ꯍꯩꯕ꯫ ꯑꯆꯥꯔ ꯑꯣꯏ ꯃꯥꯜꯂꯦ꯫ ꯑꯩꯗꯤ ꯀꯩꯅꯣꯝꯅꯦꯅ ꯈꯜꯂꯨꯔꯦ꯫ ꯑꯗꯒꯤ ꯃꯊꯪꯗ ꯁꯤ ꯂꯩꯔꯤꯁꯦ ꯃꯅꯥ ꯃꯁꯤꯡꯒꯤ ꯃꯌꯥꯝ ꯑꯃꯀꯣ, ꯄ꯭ꯔꯣꯒ꯭ꯔꯥꯝꯁꯦ꯫ ꯑꯩꯗꯤ ꯆꯥꯛꯈꯨꯝ ꯂꯣꯝꯗꯩ ꯍꯥꯟꯅ ꯎꯠꯆꯩ꯫ ꯑꯗꯨꯗꯨꯅꯅꯦ ꯆꯥꯛꯈꯨꯝ ꯂꯣꯝꯗ ꯍꯥꯟꯅ ꯄꯥꯏꯁꯟꯖꯔꯛꯏꯁꯦ꯫ ꯌꯥꯝ ꯐꯖꯅ ꯁꯤꯗꯅ ꯆꯨꯈꯠꯄ ꯒ꯭ꯌꯥꯁ, ꯑꯗꯨꯒ ꯇꯥꯎꯗꯧꯕ ꯀꯩ ꯀꯩꯅꯣ, ꯀꯩꯅꯣ ꯇꯥꯎꯕꯤꯗꯣꯏꯁꯦ ꯍꯧꯖꯤꯛꯁꯦ? ꯐ꯭ꯔꯥꯏ ꯔꯥꯏꯁ ꯑꯃ ꯍꯧꯗꯣꯏꯅꯤ꯫ ꯐ꯭ꯔꯥꯏ ꯔꯥꯏꯁ ꯍꯧꯕ ꯌꯦꯡꯃꯤꯟꯅꯔꯁꯤ ꯃꯌꯥꯝ ꯍꯧꯖꯤꯛ꯫ ꯍꯧꯕꯗꯩ ꯂꯣꯏꯕꯧ ꯐ꯭ꯔꯥꯏ ꯔꯥꯏꯁ ꯍꯧꯕ ꯌꯦꯡꯃꯤꯟꯅꯔꯁꯤ꯫ ꯑꯗꯨꯒ ꯐ꯭ꯔꯥꯏ ꯔꯥꯏꯁ ꯍꯧꯗꯣꯔꯤꯕ ꯑꯩꯈꯣꯏꯒꯤ ꯏꯆꯜꯁꯦ ꯃꯁꯛ ꯌꯥꯝ ꯐꯖꯩꯀꯣ, ꯃꯁꯛꯇꯤ ꯎꯠꯂꯔꯣꯏ꯫ ꯑꯍꯥꯟꯕꯃꯛꯇꯗ ꯊꯥꯎ ꯍꯩꯕ꯫ ꯊꯥꯎ, ꯑꯩꯈꯣꯏꯒꯤ ꯊꯥꯎ ꯈꯔ ꯄꯥꯇꯛ ꯇꯧꯕ, ꯐꯣꯔꯆꯨꯟꯒ ꯍꯥꯏꯕꯗꯣ꯫ ꯑꯗꯩ ꯒ꯭ꯌꯥꯁ ꯈꯤꯇꯪ ꯂꯩꯊꯕ꯫ ꯃꯈꯥ ꯇꯥꯅ ꯀꯃꯦꯟ ꯄꯥꯖꯔꯛꯀꯦꯀꯣ꯫ ꯑꯗꯣ ꯐ꯭ꯔꯥꯏ ꯔꯥꯏꯁꯁꯦ ꯍꯧꯕꯗꯩ ꯂꯣꯏꯐꯥꯎ ꯀꯃꯥꯏ ꯀꯃꯥꯏꯅ ꯇꯧꯕ ꯑꯗꯣ ꯐꯖꯅ ꯌꯦꯡꯖꯔꯛꯑꯒꯦ꯫ ꯍꯩꯕ꯭ꯔꯥ ꯍꯩꯇꯕ꯭ꯔꯥ ꯑꯗꯣ ꯐꯖꯅ ꯇꯧꯖꯔꯛꯑꯒꯦꯀꯣ꯫ ꯄꯥꯈꯤꯕꯗꯣ ꯀꯥꯎꯈ꯭ꯔꯕ ꯍꯥꯏ꯫ ꯀꯥꯎꯗꯦ, ꯀꯥꯎꯗꯦ꯫ ꯑꯟꯖꯂꯤ ꯍꯥꯏꯁꯦ, ꯑꯟꯖꯂꯤ ꯑꯔꯥꯝꯕꯝ ꯀꯥꯎꯗꯦ꯫ ꯌꯥꯅꯤ, ꯌꯥꯅꯤ꯫ ꯁꯤ ꯅꯤꯛꯄ ꯍꯧꯖꯤꯛ ꯈꯔ ꯅꯤꯛꯄ꯫ ꯊꯥꯎ ꯅꯤꯛꯄꯅꯤꯗ꯫ ꯑꯗꯣ ꯐ꯭ꯔꯥꯏ ꯔꯥꯏꯁ ꯍꯧꯔꯤꯕ ꯑꯩꯈꯣꯏ ꯏꯆꯜꯁꯦ ꯃꯁꯛ ꯌꯥꯝ ꯐꯖꯩꯀꯣ꯫ ꯃꯌꯥꯝ ꯎꯠꯇꯤ ꯎꯠꯂꯔꯣꯏꯒꯦ, ꯃꯥ ꯏꯀꯥꯏꯔꯤꯌꯦ꯫ ꯏꯀꯥꯏꯒꯟꯕ ꯂꯩꯔꯥꯡꯅꯦꯕ꯫ ꯑꯗꯨꯗꯨꯅ ꯎꯠꯇꯕꯤꯗ ꯇꯧꯔꯛꯑꯒꯦ꯫ ꯑꯗꯨꯒ ꯇꯅꯧꯔꯕꯤ ꯈꯨꯠꯁꯥꯁꯤꯅ ꯍꯧꯕ ꯑꯩꯈꯣꯏꯒꯤ ꯐ꯭ꯔꯥꯏ ꯔꯥꯏꯁꯀꯤ ꯃꯊꯦꯜ꯫ ꯍꯥꯎꯔꯒꯗꯕ ꯃꯊꯦꯜꯅꯦ꯫ ꯑꯗꯣ ꯇꯅꯧꯔꯕꯤ ꯈꯨꯠꯁꯥꯗꯤ ꯑꯣꯏꯗ꯭ꯔꯦ, ꯒ꯭ꯂꯣꯞ ꯎꯞꯄ ꯈꯨꯠꯁꯥ ꯑꯣꯏꯔꯦ꯫ ꯁꯨꯇꯤ ꯂꯩꯕ ꯀꯥꯟꯗ ꯀꯣꯏꯔꯣ꯫ ꯊꯥꯎ ꯁꯥꯔꯦ, ꯊꯥꯎ ꯁꯥꯔꯦ꯫ ꯂꯩꯀꯥꯏ ꯂꯩꯀꯥꯏ ꯊꯥꯎ ꯁꯥꯔꯦ꯫ ꯑꯗꯣ ꯃꯁꯛ ꯎꯕ ꯌꯥꯗꯕ ꯉꯥꯛꯇ ꯑꯣꯏꯕꯅꯤꯅ ꯁꯣꯝꯗꯩ ꯑꯣꯏꯅ ꯇꯧꯔꯒꯦ꯫ ꯁꯤꯅ ꯐꯗꯧ ꯃꯥꯜꯂꯦ꯫ ꯎꯕ ꯌꯥꯕ꯭ꯔꯕ ꯁꯣꯝꯒꯤ ꯕꯣꯔꯥꯁꯦ? ꯃꯁꯛ ꯈꯔ ꯈꯔ ꯎꯕ ꯌꯥꯕ꯭ꯔꯕ? ꯌꯥꯗꯦꯕꯀꯣ꯫ ꯑꯣꯀꯦ꯫ ꯑꯍꯥꯟꯕ ꯊꯥꯗꯈ꯭ꯔꯦ ꯑꯩꯈꯣꯏꯒꯤ ꯇꯤꯜꯍꯧ ꯆꯅꯝꯂꯣ? ꯇꯤꯜꯍꯧꯒ ꯀꯩꯅꯣ ꯆꯅꯝꯒ꯫ ꯁꯤꯁꯦ? ꯑꯍꯥꯟꯕꯗ ꯁꯤꯅ ꯌꯦꯟ꯫ ꯑꯣ, ꯌꯦꯟ꯫ ꯑꯣ, ꯇꯤꯜꯍꯧ ꯆꯅꯝ ꯊꯥꯗꯕꯗꯣ ꯑꯩꯅ ꯁꯣꯝ ꯅꯥꯀꯟꯗ ꯃꯤꯠꯁꯦ ꯆꯣꯏꯔꯤꯀꯥꯟꯗ ꯇꯤꯜꯍꯧ ꯆꯅꯝ ꯅꯝꯍꯧꯗ꯭ꯔꯦ꯫ ꯑꯗꯣ ꯍꯧꯖꯤꯛ ꯍꯧꯖꯤꯛ ꯑꯃ ꯊꯥꯛ ꯂꯥꯎꯅ ꯊꯨꯒꯥꯏꯖꯕ, ꯍꯥꯞꯆꯟꯖꯕ, ꯑꯣꯠꯄ, ꯈꯥꯕꯩꯅ ꯑꯣꯠꯄ, ꯃꯩ ꯈꯤꯇꯪ ꯂꯩꯈꯠꯄ, ꯑꯗꯨꯒ ꯑꯣꯠꯄ, ꯐꯖꯅ ꯑꯣꯠꯄ, ꯒꯣꯔꯣ ꯒꯣꯔꯣꯅ ꯑꯣꯠꯄ, ꯖꯞ ꯖꯞ ꯑꯣꯠꯄ꯫ ꯑꯗꯒꯤ ꯃꯈꯥ ꯆꯠꯊꯔꯛꯄꯁꯤꯅ ꯀꯩ ꯀꯩꯅꯣ ꯑꯁꯤꯗ ꯄꯨꯂꯞ ꯀꯛꯑꯒ ꯊꯝꯕ꯫ ꯑꯁꯤ ꯍꯥꯏꯔꯝꯃꯨꯅꯦ ꯅꯪꯅ, ꯁꯤ ꯊꯥꯗꯔꯦ, ꯁꯤ ꯊꯥꯗꯔꯦ ꯀꯥꯏꯅꯀꯣ꯫ ꯄꯣꯁ ꯇꯥꯅ꯫ ꯑꯣꯠꯄ꯫ ꯐꯖꯅ ꯑꯣꯠꯄ꯫ ꯁꯤꯅ ꯚꯦꯖꯤꯇꯦꯕꯜ, ꯑꯩꯈꯣꯏ ꯂꯣꯟꯗ ꯍꯥꯏꯔꯒꯅ ꯃꯅꯥ ꯃꯁꯤꯡ꯫ ꯒꯖꯔꯒꯁꯨ ꯌꯥꯎꯕ, ꯑꯗꯒꯤ ꯃꯣꯔꯣꯛ ꯑꯇꯦꯛꯄ ꯅꯠꯇ꯭ꯔꯒꯅ ꯑꯇꯦꯛꯄꯤ, ꯑꯗꯒꯤ ꯀꯩ ꯀꯩꯅꯣ, ꯐꯗꯤꯒꯣꯝ꯫ ꯁꯤꯅ ꯀꯦꯞꯁꯤꯀꯝ, ꯑꯩꯈꯣꯏꯔꯣꯝꯗ ꯍꯥꯏꯔꯒꯅ ꯃꯣꯔꯣꯛ ꯁꯥꯗꯕꯤꯗ ꯈꯔ ꯆꯥꯎꯕ ꯑꯇꯦꯛꯄꯤ ꯃꯑꯣꯡꯗ꯫ ꯁꯤꯅ ꯃꯣꯔꯣꯛ ꯑꯇꯦꯛꯄ ꯅꯠꯇ꯭ꯔꯒꯅ ꯃꯣꯔꯣꯛ ꯑꯇꯦꯛꯄꯤ꯫ ꯊꯥꯗꯖꯕ, ꯐꯖꯅ ꯍꯦꯛꯇ ꯎꯪꯕ꯫ ꯒ꯭ꯔꯛ ꯒ꯭ꯔꯛ ꯅꯤꯛꯄ꯫ ꯑꯗꯨ ꯁꯥꯏꯗꯇ ꯕꯣꯔꯥ ꯌꯥꯝ ꯀꯟꯅ ꯍꯧꯔꯤꯀꯣ ꯁꯤꯗ, ꯁꯥꯏꯗꯇ꯫ ꯕꯣꯔꯥ ꯃꯌꯥꯡꯇꯣꯟꯗ ꯎꯠꯁꯦ꯫ ꯇꯅꯧꯔꯕꯤ ꯈꯨꯠꯁꯥꯁꯤꯅ ꯍꯧꯔꯤ ꯕꯣꯔꯥ ꯌꯥꯝ ꯀꯟꯅ꯫ ꯇꯅꯧꯔꯕꯤ ꯈꯨꯠꯁꯥꯗꯤ ꯑꯝꯇ ꯑꯣꯏꯗ꯭ꯔꯦ, ꯒ꯭ꯂꯣꯞ ꯎꯞꯁꯜꯂꯝꯅꯤꯅꯀꯣ꯫ ꯒ꯭ꯂꯣꯞ ꯎꯞꯇ꯭ꯔꯒꯗꯤ ꯃꯌꯥꯝꯅꯁꯨ ꯇꯨꯀꯠꯆꯩꯒ ꯍꯥꯏꯔꯛꯄꯁꯨ ꯌꯥꯔꯤ ꯄꯣꯠꯅꯤ꯫ ꯑꯗꯨꯅ ꯒ꯭ꯂꯣꯞ ꯎꯞꯁꯜꯂꯒ ꯐꯖꯅ ꯂꯨꯅ ꯅꯥꯟꯅ ꯍꯥꯏꯇꯥꯔꯦ, ꯐꯖꯅ ꯇꯧꯔꯤ꯫ ꯑꯗꯨꯒ ꯃꯁꯛ ꯂꯣꯏ ꯐꯖꯩ꯫ ꯑꯩꯈꯣꯏꯒꯤ ꯄꯥꯈꯪ ꯃꯌꯥꯝ ꯂꯥꯛꯄ ꯀꯥꯟꯗ ꯍꯦꯛꯇ ꯄꯨꯡꯉꯥꯎ ꯉꯥꯎꯔꯗꯕ ꯃꯁꯛꯅꯤ ꯍꯥꯏꯇꯥꯔꯦꯀꯣ꯫ ꯆꯥꯛꯈꯨꯝ ꯂꯣꯝꯗꯗꯤ ꯆꯪꯕ ꯌꯥꯗꯦ꯫ ꯑꯗꯣ ꯑꯩꯗꯤ ꯄꯥꯔꯃꯤꯁꯟ ꯐꯪꯕ, ꯃꯌꯥꯝꯗꯒꯤ ꯄꯥꯔꯃꯤꯁꯟ ꯐꯪꯕꯒꯤ ꯑꯩꯅ ꯊꯑꯣꯏꯀꯤ ꯅꯝꯖꯕꯅꯤ꯫ ꯁꯤꯗ ꯆꯥꯛ ꯂꯥꯛꯑꯦ꯫ ꯐ꯭ꯔꯥꯏ ꯔꯥꯏꯁꯀꯤ ꯆꯥꯛ ꯂꯥꯛꯑꯦ꯫ ꯈꯔ ꯄꯥꯏꯈꯠꯆꯕ, ꯁꯞ ꯍꯥꯞꯆꯟꯕ, ꯍꯦꯛꯇ ꯆꯥꯏꯁꯟꯖꯕ, ꯐꯖꯅ ꯍꯦꯛꯇ ꯆꯥꯏꯁꯟꯕ꯫ ꯐꯖꯅ ꯆꯥꯏꯁꯟꯖꯕ꯫ ꯑꯣ, ꯂꯥꯏꯚ ꯊꯥꯔꯤꯃꯤꯅꯀꯣ꯫ ꯑꯗꯩꯗꯤ ꯑꯣꯠꯄ, ꯐꯖꯅ ꯑꯣꯠꯄ꯫ ꯍꯧꯖꯤꯛ ꯐꯖꯅ ꯑꯣꯠꯄ꯫ ꯑꯁ, ꯅꯤꯛꯄ꯫ ꯑꯁꯤ ꯅꯤꯛꯄꯁꯤꯅ ꯄꯣꯁ ꯌꯥꯝ ꯇꯥꯏꯁꯦ꯫ ꯑꯩꯁꯨ ꯅꯤꯛꯀꯦꯅ ꯌꯥꯝ ꯀꯟꯅ ꯍꯣꯠꯅꯕꯅꯦ꯫ ꯑꯩꯈꯣꯏ ꯒ꯭ꯌꯥꯁꯇꯣ ꯃꯈꯣꯡ ꯌꯥꯗ꯭ꯔꯦ, ꯑꯗꯨꯅ ꯅꯤꯛꯄ ꯌꯥꯗ꯭ꯔꯕ꯫ ꯇꯨꯈꯤꯗꯧ ꯉꯥꯏ ꯂꯩꯕ꯫ ꯑꯗꯩꯗꯤ, ꯍꯥ? ꯋꯥꯏꯠ ꯄꯦꯄꯔ꯫ ꯑꯗꯨ ꯑꯉꯧꯕꯁꯦ? Black paper. Black paper. ꯃꯌꯥꯝꯅ ꯈꯪꯕꯤꯔꯝꯒꯅꯤꯀꯣ, ꯑꯩꯗꯤ ꯈꯪꯗꯦ, ꯃꯩꯇꯩꯂꯣꯟꯅ ꯑꯌꯥꯝꯕ ꯈꯪꯕꯅꯤꯅ꯫ ꯑꯗꯣ ꯑꯩꯈꯣꯏ ꯍꯧꯕꯤꯔꯤꯕ, ꯑꯩꯈꯣꯏꯒꯤ ꯆꯥꯛꯈꯨꯝꯗ ꯄꯥꯏꯕꯤꯔꯤꯕ ꯃꯔꯨꯑꯣꯏꯕ ꯊꯧ ꯄꯨꯕꯤꯔꯤꯁꯦ ꯌꯥꯝꯅ ꯍꯩꯕ ꯉꯥꯛꯇꯅꯤꯀꯣ꯫ ꯑꯇꯩꯗꯤ ꯍꯥꯏꯗꯣꯛꯇꯕꯤꯗ ꯃꯆꯜ ꯈꯔ ꯍꯥꯞꯈ꯭ꯔꯦ꯫ ꯁꯦꯀ꯭ꯔꯦꯠꯇ ꯂꯩꯔꯦ, ꯍꯥꯎꯅꯕꯒꯤꯗꯃꯛꯇ ꯍꯥꯏꯇꯥꯔꯦ꯫ ꯑꯗꯣ ꯆꯥꯛꯈꯨꯝꯗ ꯑꯩ ꯌꯥꯝ ꯀꯨꯏ ꯂꯩꯔꯦꯅ ꯁꯣꯏꯗꯅ ꯑꯩꯁꯦ ꯈꯥꯕꯩꯅ ꯀꯜꯂꯛꯄ ꯌꯥꯏ꯫ ꯑꯗꯨꯅ ꯃꯈꯥ ꯇꯥꯕ ꯄ꯭ꯔꯣꯒ꯭ꯔꯥꯝ ꯑꯩ ꯈꯤꯇ ꯅꯝꯖꯔꯨꯈꯤꯒꯦꯀꯣ ꯃꯌꯥꯝ꯫ ꯁꯣꯏꯗꯅ ꯑꯩ ꯈꯥꯕꯩ ꯆꯥꯗꯣꯔꯦ ꯁꯣꯝꯗ ꯕꯣꯔꯥ ꯍꯧꯕ ꯃꯤ ꯑꯃꯅ꯫ ꯁꯤꯗ ꯂꯩꯕ ꯕꯣꯔꯥꯁꯦ ꯁꯤꯅꯤ꯫ ꯑꯩꯈꯣꯏꯒꯤ ꯁꯤꯅ ꯌꯦꯔꯨꯝꯒ ꯕꯣꯔꯥꯀꯣ꯫ ꯑꯗꯨꯒ ꯁꯤꯁꯨ ꯕꯣꯔꯥꯒꯤ ꯃꯆꯜ ꯉꯥꯛꯇꯅꯤ, ꯀꯣꯕꯤ꯫ ꯑꯗꯨꯒ ꯃꯌꯥꯡ ꯃꯇꯣꯟ ꯕꯣꯔꯥ ꯐꯪꯒꯅꯤ, ꯀꯣꯕꯤ ꯕꯣꯔꯥ ꯐꯪꯒꯅꯤ, ꯑꯗꯨꯒ ꯃꯔꯣꯏ ꯕꯣꯔꯥ, ꯊꯔꯣꯏ ꯕꯣꯔꯥ, ꯀꯧꯈꯥ ꯕꯣꯔꯥ, ꯕꯣꯔꯥꯒꯤ ꯕꯣꯔꯥ, ꯑꯗꯒꯤ ꯁꯕꯀꯨꯁ ꯕꯣꯔꯥ, ꯑꯗꯩ ꯊꯔꯣꯏ ꯕꯣꯔꯥ꯫ ꯀꯩꯅꯣ ꯊꯥꯗꯕꯤꯗꯣꯏꯁꯦ ꯍꯧꯖꯤꯛ? ꯌꯦꯔꯨꯝ ꯊꯥꯗꯒꯦ꯫ ꯌꯦꯔꯨꯝ ꯊꯥꯗꯒꯦ꯫ ꯑꯝꯇꯪ ꯊꯥꯗꯕꯤꯔꯣ, ꯇꯅꯧꯔꯕꯤ ꯈꯨꯠꯁꯥꯅ ꯊꯥꯗꯖꯕ ꯌꯦꯔꯨꯝꯒꯤ ꯕꯣꯔꯥ ꯃꯊꯦꯜ ꯑꯃꯨꯛꯇꯪ ꯌꯦꯡꯍꯟꯖꯒꯦ ꯃꯌꯥꯝ ꯄꯨꯝꯅꯃꯛꯇ꯫ ꯀꯣꯊꯣꯛꯆꯕ꯫ ꯀꯣꯊꯣꯛꯆꯕ꯫ ꯕꯣꯔꯥ ꯃꯀꯨꯝ ꯀꯣꯊꯣꯛꯆꯕ꯫ ꯑꯩ ꯉꯝꯗꯦ꯫ ꯊꯥꯗꯖꯕ꯫ ꯐꯖꯅ ꯊꯥꯗꯖꯕ, ꯇꯥꯎꯔꯕ꯫ ꯖꯤ ꯍꯥꯏꯅ, ꯖꯤ ꯍꯥꯏꯅ ꯇꯥꯎꯔꯕ꯫ ꯃꯌꯥꯝ ꯄꯨꯝꯅꯃꯛ ꯍꯧꯖꯤꯛꯀꯤ ꯍꯣꯇꯦꯜꯁꯤꯒꯤ ꯃꯤꯡꯁꯦ ꯑꯩ ꯍꯥꯏꯖꯔꯛꯀꯦꯀꯣ꯫ ꯁꯨꯃꯥꯏꯅ ꯇꯧꯅ ꯕꯣꯔꯥꯁꯦ ꯇꯥꯎꯔꯦ, ꯑꯗꯨꯒ ꯁꯤꯒꯤ ꯕꯦꯁꯣꯟꯁꯤꯅ ꯃꯥꯏꯁꯤꯗ ꯐꯠ ꯂꯥꯎ ꯇꯧꯔꯛꯑꯗꯤ ꯐꯔꯛ ꯇꯥꯔꯅꯤ꯫ ꯌꯥꯝ ꯀꯟꯅ ꯉꯥꯡꯉꯔꯣꯏꯒꯦ ꯆꯥꯛꯈꯨꯝꯗ꯫ ꯃꯈꯥ ꯇꯥꯅ ꯍꯧꯖꯤꯛꯀꯤ ꯁꯤꯒꯤ ꯃꯐꯝꯁꯦ ꯑꯝꯇꯪ ꯍꯥꯏꯖꯔꯛꯀꯦ ꯃꯌꯥꯝꯗ꯫ ꯑꯃꯨꯛꯀ ꯃꯌꯥꯝꯗ, ꯃꯌꯥꯝꯅ ꯍꯧꯖꯤꯛ ꯌꯦꯡꯕꯤꯔꯤꯕ, ꯂꯥꯏꯚꯁꯤ ꯌꯦꯡꯕꯤꯔꯤꯕ ꯃꯌꯥꯝꯗ ꯑꯃꯨꯛ ꯉꯥꯏꯍꯥꯛ ꯃꯐꯝꯁꯤ ꯍꯥꯏꯖꯒꯦ꯫ ꯃꯐꯝ ꯑꯁꯤꯃꯛ ꯈꯨꯔꯥꯏ ꯂꯝꯂꯣꯡꯗꯒꯤ ꯁꯖꯤꯋꯥ ꯂꯩꯔꯤꯕ, ꯁꯖꯤꯋꯥ ꯖꯦꯜ ꯂꯩꯔꯤꯕ ꯂꯝꯕꯤ, ꯍꯥꯏꯕꯗꯤ ꯁꯑꯣꯝꯕꯨꯡꯒꯤ ꯂꯝꯕꯤ, ꯎꯔꯈꯨꯜꯒ ꯆꯠꯂꯤꯕ ꯂꯝꯕꯤ, ꯌꯥꯏꯉꯪꯄꯣꯛꯄꯤꯒ ꯆꯠꯂꯤꯕ ꯂꯝꯕꯤ, ꯑꯗꯩ ꯎꯌꯨꯝꯄꯣꯛꯀ ꯆꯠꯂꯤꯕ ꯂꯝꯕꯤ, ꯑꯗꯣꯝꯗ ꯂꯥꯛꯑ ꯃꯇꯨꯡꯗ ꯀꯪꯂꯥ ꯁꯪꯒꯣꯝꯁꯪꯒꯤ ꯍꯥꯏꯖꯟꯐꯝꯗꯨꯗ ꯗꯣꯔꯤꯁ ꯕꯣꯔꯥ ꯍꯠ ꯍꯥꯏꯅ ꯑꯩꯈꯣꯏꯒꯤ ꯂꯝꯕꯤꯃꯛꯇꯨꯗ ꯊꯥꯔꯒ ꯊꯝꯕ, ꯑꯗꯨ ꯂꯝꯕꯤꯗꯨꯗꯒꯤ ꯈꯖꯤꯛꯇꯪꯈꯛ ꯍꯥꯏꯖꯤꯜꯂꯛꯑꯒ ꯑꯍꯥꯟꯕ ꯏꯁꯇ꯭ꯔꯛꯆꯔ ꯍꯥꯏꯇꯥꯔꯦ, ꯂꯧꯕꯨꯛ ꯂꯩꯔꯦ꯫ ꯑꯗꯨꯒ ꯑꯍꯥꯟꯕ ꯏꯁꯇ꯭ꯔꯛꯆꯔꯗ ꯁꯨꯃꯥꯏꯅ ꯂꯩꯕꯁꯤꯗ ꯐꯠ ꯂꯥꯎꯅ ꯆꯪꯉꯛꯑꯀꯥꯟꯁꯤꯗ ꯁꯤꯅꯤ ꯍꯧꯖꯤꯛ ꯂꯩꯔꯤꯕ, ꯑꯩꯅ ꯍꯧꯖꯤꯛ ꯎꯠꯆꯔꯛꯄꯁꯦ, DBH ꯍꯥꯏꯅ ꯊꯥꯔꯅꯤ꯫ ꯑꯗꯨꯒ ꯁꯣꯝ ꯅꯥꯀꯟꯗꯁꯨ ꯍꯠ ꯃꯆꯥ ꯃꯆꯥ ꯁꯥꯔꯒ ꯂꯩꯔꯤ, ꯃꯌꯥꯝꯒꯤꯗꯃꯛꯇ ꯐꯝꯐꯝ ꯃꯌꯥꯝ ꯁꯥꯔꯒ ꯂꯩꯔꯤ ꯍꯥꯏꯇꯥꯔꯦ꯫ ꯑꯗꯨꯒ ꯃꯊꯛꯇꯁꯨ ꯑꯩꯈꯣꯏꯒꯤ ꯏꯆꯤꯜ ꯏꯅꯥꯎ ꯃꯌꯥꯝ ꯑꯃ ꯑꯆꯥꯄꯣꯠ ꯆꯥꯔꯤ꯫ ꯑꯁꯤꯗ ꯑꯩꯅ ꯂꯥꯏꯚ ꯊꯥꯖꯤꯟꯕ ꯀꯥꯟꯗ ꯌꯥꯝ ꯄꯣꯁ ꯇꯥꯔꯣꯏꯗ꯭ꯔꯅ ꯈꯟꯕꯒꯤꯅꯤꯀꯣ꯫ ꯑꯗ ꯁꯤꯗ ꯍꯠ ꯃꯌꯥꯝ ꯁꯥꯔ ꯂꯩꯔꯤ꯫ ꯑꯗꯣ ꯁꯣꯝ ꯅꯥꯀꯟꯗ ꯍꯥꯡꯉꯤꯕ ꯃꯊꯣꯡꯁꯤꯁꯨ ꯀꯩꯅꯣ ꯇꯧꯔꯛꯅꯕ, ꯃꯅꯤꯟ ꯄꯥꯏꯊꯣꯔꯛꯅꯕ ꯍꯥꯏꯇꯥꯔꯦꯀꯣ꯫ ꯁꯤꯗꯒꯤ ꯃꯅꯝꯁꯦ ꯊꯥꯗꯣꯔꯛꯄꯁꯤꯅ ꯍꯠꯇ ꯐꯝꯃꯤꯕ ꯏꯆꯤꯜ ꯏꯅꯥꯎ ꯃꯌꯥꯝꯗ ꯆꯥꯛ ꯂꯥꯝꯍꯟꯕ ꯐꯥꯎꯍꯟꯕ ꯉꯝꯕ ꯑꯗꯨꯒꯨꯝꯕ ꯃꯅꯝ ꯃꯌꯥꯝ ꯊꯥꯗꯣꯛꯑꯦ꯫ ꯑꯗꯨꯒ ꯌꯥꯝ ꯑꯩꯈꯣꯏ ꯆꯤꯀꯟ ꯆꯧ ꯍꯧꯕꯒꯤ ꯃꯑꯣꯡ, ꯑꯗꯨꯒ ꯑꯗꯒꯤ ꯆꯤꯀꯟ ꯐ꯭ꯔꯥꯏ ꯔꯥꯏꯁ ꯍꯧꯕꯒꯤ ꯃꯑꯣꯡ, ꯑꯗꯨꯒ ꯕꯣꯔꯥ ꯍꯧꯕꯒꯤ ꯃꯑꯣꯡ, ꯃꯌꯥꯝꯗ ꯍꯥꯏꯐꯦꯠ ꯎꯍꯟꯖꯈ꯭ꯔꯕꯗꯨꯅꯤ꯫ ꯑꯩꯈꯣꯏ ꯍꯧꯔꯤꯕ, ꯇꯧꯔꯤꯕ, ꯑꯗꯒꯤ ꯁꯨꯝꯕ ꯀꯩꯔꯥꯛ, ꯑꯩꯈꯣꯏꯗꯤ ꯀꯩꯔꯥꯛ ꯍꯥꯏꯀꯣ꯫ ꯑꯗꯩ ꯀꯩꯔꯥꯛꯁꯤꯗ ꯁꯠ ꯂꯥꯎꯅ ꯀꯥꯈꯠꯂ ꯃꯇꯨꯡꯁꯤꯗ ꯃꯊꯛꯇ ꯃꯤ ꯃꯌꯥꯝ ꯐꯝꯃꯤ, ꯑꯩ ꯑꯗꯨꯝ ꯃꯣꯏ ꯃꯃꯥꯏ ꯎꯍꯟꯖꯔꯣꯏꯒꯦ꯫ ꯀꯩꯔꯥꯛꯁꯤꯗ ꯁꯨꯃꯥꯏꯅ ꯇꯞꯅ ꯇꯞꯅ ꯀꯥꯈꯠꯄ, ꯀꯩꯔꯥꯛꯁꯤꯗ ꯂꯥꯛꯇꯣꯏꯁꯦ ꯑꯩꯈꯣꯏꯒꯤ ꯅꯥꯄꯤ ꯃꯥꯟꯕ ꯀꯥꯔꯄꯦꯠ ꯊꯥꯕ ꯀꯩꯔꯥꯛꯅꯤ, ꯑꯗꯨ ꯑꯉꯥꯡꯕ ꯑꯃ ꯂꯩꯔꯦ꯫ ꯁꯨꯃꯥꯏꯅ ꯇꯧꯗꯅ ꯃꯌꯥꯝ ꯌꯥꯝ ꯐꯝꯃꯤꯀꯣ ꯁꯤꯗ, ꯃꯌꯥꯝ ꯌꯥꯝ ꯐꯝꯃꯤ, ꯃꯁꯛ ꯎꯍꯟꯕ ꯑꯝꯇ ꯌꯥꯗ꯭ꯔꯦ꯫ ꯑꯗꯨꯒ ꯁꯤꯅ ꯀꯩꯅꯣ? ꯁꯤꯅ ꯃꯤꯒꯤꯔꯥ? ꯑꯁꯤ ꯑꯩꯈꯣꯏꯒꯤꯔꯥ? ꯑꯁ, ꯁꯤꯗꯤ ꯈꯪꯉꯦ꯫ ꯑꯗꯩ ꯁꯨꯃꯥꯏꯅ ꯇꯧꯗꯅ ꯁꯤꯅ ꯑꯩꯈꯣꯏꯅ ꯆꯥꯅꯕꯒꯤ ꯑꯣꯔꯗꯔ ꯇꯧꯁꯟꯕ ꯑꯣꯏꯔ ꯃꯥꯜꯂꯦ꯫ ꯑꯗꯣ ꯃꯄꯨ ꯌꯥꯎꯗꯅ ꯑꯣꯔꯗꯔ ꯇꯧꯁꯟꯕ꯫ ꯑꯗꯨꯒ ꯑꯇꯩ ꯑꯇꯩꯗ ꯁꯣꯝ ꯅꯥꯀꯟꯗ ꯐꯝꯐꯝ ꯂꯩꯔꯤꯀꯣ꯫ ꯁꯤꯠꯁꯦ ꯑꯃ, ꯑꯅꯤ, ꯑꯍꯨꯝ, ꯃꯔꯤ, ꯁꯤꯠ ꯃꯔꯤꯒꯨꯝꯕ꯫ ꯅꯝꯃꯁꯨ ꯌꯥꯕ꯭ꯔꯣ? ꯑꯗꯨ ꯌꯥꯝ ꯐꯔꯦꯅꯦ꯫ ꯑꯗ ꯁꯤ ꯂꯥꯛꯄꯤꯔꯤꯁꯤꯁꯨ ꯉꯁꯥꯏ ꯑꯩꯉꯣꯟꯗꯁꯨ ꯈꯨꯠ ꯁꯣꯛꯄꯤꯔꯝꯃꯕꯅꯤ꯫ ꯑꯃꯨꯛꯀ ꯗꯥꯏꯂꯣꯒ ꯌꯥꯝ ꯇꯧꯖꯈ꯭ꯔꯕꯅꯤ꯫ ꯑꯃꯨꯛꯀꯁꯨ ꯈꯨꯠ ꯁꯣꯛꯄꯤꯔꯤꯀꯣ꯫ ꯑꯗꯨꯒ ꯐꯦꯃꯤꯂꯤ ꯄꯨꯟꯅ ꯂꯥꯛꯃꯤꯟꯅꯕ ꯍꯥꯏꯇꯥꯔꯦ꯫ ꯑꯗꯨꯒ ꯎꯠꯄ ꯌꯥꯗꯕ ꯑꯩꯈꯣꯏꯒꯤꯁꯨ ꯂꯩꯔꯦ꯫ ꯑꯗ ꯃꯥꯕꯨꯗꯤ ꯎꯠꯄ ꯌꯥꯅꯤꯗ꯫ ꯌꯥꯕ꯭ꯔꯣ? ꯀꯩꯅꯣꯝꯇ ꯍꯥꯏꯌꯨꯗꯅ꯫ ꯀꯥꯏ ꯂꯝ ꯀꯥꯏꯗꯩꯅꯣ? ꯐꯛꯅꯨꯡꯗꯒꯤꯅꯦꯕꯀꯣ꯫ ꯀꯃꯦꯟꯅ ꯁꯨꯝ ꯇꯧꯕꯅꯦ꯫ ꯕꯦꯗ ꯀꯃꯦꯟꯒꯁꯦ ꯑꯩ ꯊꯑꯣꯏꯅ ꯈꯟꯅꯗꯣꯏꯅꯦ꯫ ꯑꯣ, ꯎꯠꯄꯗꯤ ꯌꯥꯔꯕꯕ? ꯑꯩꯔꯣ? ꯌꯥꯔꯦꯗ꯫ ꯌꯥꯔꯦꯗ꯫ ꯃꯁꯥꯅ ꯌꯥꯔꯦꯕ ꯎꯠꯄꯁꯦ꯫ ꯑꯩꯒꯤꯅ ꯂꯥꯏꯔꯦꯟ ꯗꯤꯖꯤꯇꯦꯜ ꯀ꯭ꯔꯤꯌꯦꯇꯔ꯫ ꯑꯣ, ꯂꯥꯏꯔꯦꯟ ꯗꯤꯖꯤꯇꯦꯜ ꯀ꯭ꯔꯤꯌꯦꯇꯔ ꯀꯣ꯫ ꯂꯥꯏꯔꯦꯟ ꯗꯤꯖꯤꯇꯦꯜ ꯀ꯭ꯔꯤꯌꯦꯇꯔꯒꯤ ꯑꯩꯈꯣꯏꯒꯤ ꯄ꯭ꯔꯣꯄꯥꯏꯇꯔ ꯃꯦꯅꯦꯖꯔꯁꯨ ꯊꯦꯡꯅꯕꯤꯔꯦ, ꯊꯦꯡꯅꯖꯔꯦ꯫ ꯃꯣꯏꯁꯨ ꯑꯆꯥꯄꯣꯠ ꯆꯥꯅꯦꯅ ꯂꯥꯛꯄꯤꯔꯝꯃꯦ, ꯐꯛꯅꯨꯡꯗꯒꯤ ꯁꯤ ꯇꯥꯅ ꯂꯥꯛꯄꯤꯔꯒ ꯑꯅꯧꯕꯁꯤꯗ ꯂꯥꯛꯄꯤꯔꯝꯃꯦ꯫ ꯑꯗꯨꯒ ꯁꯣꯝꯗ ꯂꯩꯔꯤꯁꯤ ꯏꯆꯥꯅꯨꯄꯤꯁꯤꯡ ꯑꯣꯏꯔꯝꯃꯅꯤ, ꯑꯗꯨꯒ ꯏꯆꯥꯅꯨꯄꯥ, ꯑꯗꯒꯤ ꯑꯉꯥꯡꯁꯤꯡ, ꯑꯗꯩ ꯂꯩꯔꯦ꯫ ꯁꯣꯝꯗꯁꯨ ꯁꯨꯝ ꯐꯝꯃꯦ, ꯑꯗꯣ ꯎꯠꯂꯔꯣꯏꯒꯦ ꯑꯇꯩꯁꯤꯗꯤꯀꯣ꯫ ꯑꯗꯨꯒ ꯁꯤꯗ ꯆꯥꯗꯣꯏ, ꯆꯥꯔꯨ ꯂꯥꯛꯑꯣꯅꯦ ꯑꯗꯨꯗꯤꯕꯣ꯫ ꯆꯥꯔꯨ ꯂꯥꯛꯑꯣꯅꯦ, ꯎꯠꯂꯛꯑꯒꯦꯅꯦꯕ꯫ ꯑꯗꯨꯒ ꯁꯤ ꯚꯤꯗꯤꯑꯣ ꯑꯃꯗꯤ ꯅꯝꯃꯨ꯫ ꯀꯩꯅꯣꯕ? ꯑꯝꯇ ꯅꯝꯃꯣ꯫ ꯂꯥꯏꯚ ꯊꯥ ꯂꯩꯔꯦ ꯁꯣꯝ ꯅꯥꯀꯟꯗ꯫ ꯚꯤꯗꯤꯑꯣ ꯅꯝ ꯌꯥꯗ꯭ꯔꯦ꯫ ꯑꯩ ꯒꯥꯔꯤꯗꯗꯤ ꯀꯦꯃꯦꯔꯥ ꯑꯃꯕꯨꯗꯤ ꯌꯥꯎꯍꯧꯕꯅꯦ꯫ ꯑꯝꯇ ꯄꯨꯔꯛꯑꯣ꯫ ꯁꯤꯗ ꯂꯩꯔꯤꯁꯦ ꯍꯪꯒꯄꯥꯟ ꯑꯁꯪꯕ, ꯑꯗꯨꯒ ꯑꯉꯥꯡꯕꯒꯤ ꯀꯩ ꯀꯩꯅꯣ ꯁꯤꯗ ꯌꯦꯞꯁꯟꯕꯤ, ꯁ꯭ꯇ꯭ꯔꯣ ꯇꯥꯎꯈꯠꯄꯤ, ꯑꯗꯨꯒ ꯀꯩ ꯀꯩꯅꯣ, ꯀꯤꯋꯤꯒꯨꯝꯕꯁꯨ ꯍꯥꯞꯄꯀꯣ, ꯑꯗꯒꯤ ꯁ꯭ꯇ꯭ꯔꯣꯕꯦꯔꯤꯒꯨꯝꯕꯁꯨ ꯍꯥꯞꯄ꯫ ꯑꯗꯨꯒ ꯁꯤꯅ ꯑꯆꯥꯄꯣꯠꯀꯤ ꯃꯊꯦꯜꯗ ꯆꯅꯥ ꯑꯉꯧꯕ, ꯕꯣꯔꯥ ꯂꯩꯔꯦ, ꯑꯗꯨꯒ ꯆꯤꯀꯟ ꯐ꯭ꯔꯥꯏꯗ ꯔꯥꯏꯁ, ꯑꯗꯨꯒ ꯀꯤꯂꯤ ꯆꯅꯥ, ꯑꯗꯒꯤ ꯊꯔꯣꯏ ꯕꯣꯔꯥ, ꯆꯤꯀꯟ ꯆꯧ, ꯑꯗꯨꯒ ꯅꯥꯀꯟꯁꯤꯗꯅ ꯑꯃꯨꯛ ꯃꯀꯣꯏ ꯃꯀꯣꯏ ꯇꯧꯔꯒ ꯑꯩꯈꯣꯏꯒꯤ ꯊꯕꯤꯅꯦ, ꯈꯥꯃꯦꯟ ꯑꯁꯤꯟꯕꯤꯅꯦ, ꯑꯗꯨꯒ ꯒꯖꯔꯅꯦ ꯂꯩꯔꯤ꯫ ꯁꯨꯃꯥꯏꯅ ꯇꯧꯅ ꯊꯛꯅꯕ ꯈꯔ ꯑꯃꯒ꯫ ꯑꯗꯨꯒ ꯃꯌꯥꯝꯒꯤ ꯀꯃꯦꯟ ꯑꯃꯨꯛ ꯄꯥꯖꯔꯛꯀꯦꯀꯣ꯫ ꯎꯠꯇꯝ, ꯁꯤꯡꯖꯨ ꯊꯝꯖꯔꯝꯒꯦ ꯍꯥꯏꯔꯤꯅꯦ꯫ ꯁꯤ ꯌꯥꯝ ꯐꯔꯕ꯫ ꯊꯥꯡꯗꯣꯛꯄ ꯁꯤꯡꯖꯨ ꯂꯥꯛꯄ꯫ ꯁꯤꯡꯖꯨ ꯂꯥꯛꯁꯜꯂꯦ꯫ ꯁꯤꯡꯖꯨꯁꯤꯗ ꯌꯥꯎꯔꯤꯁꯤꯅ ꯑꯃꯨꯛ ꯂꯩꯔꯤꯁꯦ ꯑꯩꯈꯣꯏꯒꯤ ꯀꯣꯕꯤ, ꯀꯣꯕꯤꯁꯤ ꯑꯩꯈꯣꯏ ꯀꯣꯕꯤ ꯕꯟꯙꯥꯟꯁꯨ ꯍꯥꯏ, ꯀꯣꯕꯤ ꯐꯨꯜꯁꯨ ꯍꯥꯏ꯫ ꯑꯗꯣ ꯁꯤꯁꯤꯅ ꯍꯪꯒꯥꯝ ꯕꯗ꯭ꯔ ꯕꯗ꯭ꯔ ꯂꯥꯎꯕꯤ꯫ ꯑꯗꯨꯒ ꯑꯗꯩ ꯀꯩꯅꯣ ꯅꯣꯏꯅ ꯑꯃꯨꯛ ꯅꯣꯛꯍꯜꯂꯛꯏꯁꯦ? ꯑꯩꯗꯤ ꯃꯩꯇꯩꯂꯣꯟꯗꯣ ꯏꯪꯂꯤꯁꯇ ꯈꯪꯗꯕꯩꯅꯦ꯫ ꯆꯨꯝꯃꯦꯕ, ꯍꯪꯒꯥꯝ ꯕꯔ ꯕꯔꯗꯤ ꯂꯥꯎꯋꯦꯕ꯫ ꯁꯤꯅ ꯍꯪꯒꯥꯝ ꯕꯔ ꯕꯔ ꯂꯥꯎꯕ ꯍꯪꯒꯥꯝ, ꯑꯗꯨꯒ ꯁꯤꯅ ꯃꯤꯃꯤ ꯁꯤꯡꯖꯨ ꯂꯩꯔꯦ, ꯑꯗꯨꯒ ꯃꯔꯣꯏ ꯃꯄꯥꯡ ꯈꯔ ꯆꯥꯏꯕ꯫ ꯑꯗꯣ ꯁꯤꯒꯤ ꯁꯨꯝꯕꯁꯦ ꯁ꯭ꯋꯥꯏꯗꯒ ꯌꯦꯞꯄꯤꯁꯦ ꯑꯩ ꯀꯔꯤ ꯃꯔꯝꯒꯤꯅꯣ ꯈꯪꯗꯦ꯫ ꯐꯖꯅ ꯑꯗꯨꯝ ꯍꯥꯞꯆꯤꯜꯂꯒ ꯑꯗꯨꯝ ꯆꯥꯔꯅꯤ ꯍꯥꯏꯇꯥꯔꯦꯀꯣ꯫ ꯑꯗꯨꯒ ꯂꯨꯋꯥꯡꯉꯝꯕ, ꯂꯥꯛꯑꯣ, ꯂꯥꯛꯑꯣ, ꯂꯥꯛꯁꯜꯂꯣ, ꯂꯥꯛꯁꯜꯂꯣ꯫ ꯑꯗꯨꯒ ꯄꯨꯡ ꯀꯌꯥ ꯐꯥꯎ ꯍꯥꯡꯒꯦ ꯍꯥꯏꯔꯤ? ꯑꯁ, ꯁꯤꯗꯤ ꯑꯩꯈꯣꯏ ꯆꯤꯐ ꯃꯤꯅꯤꯁꯇꯔꯒꯤ ꯀꯃꯦꯟꯅꯤꯅꯦꯕꯣ, ꯑꯦꯟ ꯕꯤꯔꯦꯟ ꯁꯤꯡ ꯍꯥꯏꯔꯤ꯫ ꯄꯨꯡꯁꯦ ꯀꯌꯥꯐꯥꯎ ꯍꯥꯡꯕꯅꯣ? ꯑꯣꯅꯔꯗ ꯑꯝꯇ ꯍꯪꯖꯒꯦꯀꯣ꯫ ꯑꯣꯅꯔꯗ ꯑꯝꯇ ꯍꯪꯖꯒꯦ꯫ ꯄꯨꯡ ꯀꯌꯥꯐꯥꯎ ꯍꯥꯡꯕꯤꯒꯦ ꯑꯝꯇ ꯍꯥꯏꯕꯤꯔꯛꯑꯣꯅꯦ꯫ ꯑꯩꯈꯣꯏꯒꯤ ꯃꯦꯅꯦꯖꯔ ꯂꯥꯛꯑꯦ꯫ ꯑꯉꯥꯡꯁꯨ ꯈꯔ ꯂꯩꯕꯅꯤꯅ꯫ ꯑꯩ ꯑꯣꯅꯔꯃꯛꯇꯤ ꯅꯠꯇꯦ꯫ ꯑꯣꯅꯔꯒꯤ ꯃꯅꯥꯎꯄꯥ꯫ ꯑꯣꯅꯔ, ꯋꯥꯏꯕ ꯑꯣꯅꯔ꯫ ꯑꯣ, ꯋꯥꯏꯕ ꯑꯣꯅꯔ꯫ ꯀꯩꯅꯣ, ꯄꯨꯡ 8 ꯈꯔ ꯍꯦꯟꯕꯨꯛꯇꯤ ꯍꯥꯡꯉꯦ, ꯑꯗꯨꯒ ꯑꯗꯨꯝ ꯄꯣꯠ ꯍꯥꯟꯅ ꯂꯣꯏꯕꯅ ꯍꯥꯜꯂꯦ꯫ ꯅꯧꯔꯤꯕ ꯑꯣꯏꯕꯅꯀꯣ, ꯑꯩꯈꯣꯏ ꯌꯥꯝꯅ ꯂꯥꯡꯁꯤꯟꯕꯗꯣ ꯉꯝꯗꯕꯅꯤꯅ꯫ ꯑꯗꯒꯤ ꯄꯨꯡ ꯀꯌꯥꯗꯩ ꯍꯥꯡꯕꯤꯕ? ꯄꯨꯡ 11ꯗꯒꯤ, ꯃꯣꯔꯅꯤꯡ ꯄꯨꯡ 11ꯗꯩꯅ ꯄꯨꯡ 8 ꯇꯥꯔꯛꯄ ꯁ꯭ꯋꯥꯏꯗꯗꯤ ꯌꯥꯝ ꯑꯩꯈꯣꯏꯅ ꯊꯣꯡꯅꯕ ꯑꯥꯏꯇꯦꯝꯗꯣ ꯌꯥꯝ ꯀꯟꯅ ꯂꯥꯡꯁꯤꯟꯗꯕꯅꯤꯅ ꯑꯗꯨꯝ ꯂꯣꯏꯕꯅ ꯍꯥꯟꯕꯤꯔꯤꯕ ꯍꯧꯖꯤꯛꯁꯦ ꯃꯌꯥꯝ ꯅꯨꯡꯁꯤꯕꯤꯗꯅ꯫ ꯑꯗꯣ ꯁꯤꯗꯩꯗꯤ ꯁꯨꯝ ꯄꯕ꯭ꯂꯤꯛ ꯗꯤꯃꯥꯟ ꯁꯨꯝ ꯂꯥꯛꯇꯥꯔꯗꯤ ꯈꯔ ꯈꯔ ꯍꯦꯟꯒꯠꯆꯒꯦ꯫ ꯑꯗꯨꯒ ꯀꯥꯂꯦꯟꯁꯨ ꯆꯪꯉꯛꯑꯃꯤꯅꯀꯣ, ꯃꯇꯝꯁꯤꯁꯨ ꯍꯥꯡꯕ ꯀꯨꯏꯗ꯭ꯔꯤꯕꯅꯤꯅ ꯑꯩꯈꯣꯏꯅ ꯆꯞ ꯆꯥꯕꯤꯗꯣ ꯑꯗꯨꯃꯛꯇꯤ ꯂꯩꯖꯗ꯭ꯔꯤꯕ꯫ ꯐꯔꯦ, ꯐꯔꯦ꯫ ꯑꯗꯣ ꯍꯧꯖꯤꯛꯀꯤ ꯍꯥꯡꯕꯒꯤ ꯃꯇꯝꯁꯤꯃ ꯑꯩꯈꯣꯏꯒꯤ ꯑꯣꯅꯔꯗꯩ ꯈꯪꯕꯤꯔꯦ꯫ ꯑꯗꯨꯒ ꯁꯤꯁꯤꯅ ꯍꯧꯖꯤꯛꯀꯤ ꯃꯊꯦꯜ ꯂꯨꯀꯣꯏ ꯃꯌꯥꯝꯁꯤꯅꯤ꯫ ꯄꯨꯔꯛꯑꯕꯣ? ꯁꯤꯕꯨ ꯑꯩꯅ ꯂꯣꯏ ꯆꯥꯔꯗꯤ ꯁꯤꯔꯣꯏꯗ꯭ꯔꯕ? ꯑꯗ ꯁꯣꯝ ꯅꯥꯀꯟꯗꯩ ꯑꯃꯨꯛ ꯎꯠꯆꯔꯛꯀꯦꯀꯣ꯫ ꯁꯣꯝ ꯅꯥꯀꯟꯗꯩꯅ ꯑꯩꯈꯣꯏꯒꯤ ꯍꯠꯀꯤ ꯚ꯭ꯌꯨꯉꯩꯁꯤꯅꯦ, ꯑꯩꯈꯣꯏꯒꯤ ꯃꯆꯥ ꯃꯆꯥ ꯁꯥꯔꯤꯕ ꯑꯩꯈꯣꯏꯒꯤ ꯈꯥꯡꯄꯣꯛꯁꯪ ꯍꯥꯏꯇꯥꯔꯦ꯫ ꯈꯥꯡꯄꯣꯛꯁꯪꯒꯤꯁꯦ ꯑꯃ, ꯑꯅꯤ, ꯑꯍꯨꯝ, ꯃꯔꯤ, ꯃꯉꯥ, ꯈꯥꯡꯄꯣꯛꯁꯪ ꯃꯉꯥꯕꯨꯗꯤ ꯁꯥꯔꯤ꯫ ꯑꯗꯣ ꯈꯥꯡꯄꯣꯛꯁꯪꯁꯤꯡꯁꯤꯗ ꯐꯝꯃꯒ ꯆꯥꯕꯁꯨ ꯌꯥꯏ꯫ ꯁꯤꯅ ꯃꯈꯥꯅꯤ, ꯑꯗꯨꯒ ꯁꯤꯁꯤꯅ ꯃꯊꯛꯇ ꯂꯩꯕ ꯃꯐꯝꯅꯦ ꯑꯩꯈꯣꯏꯅ ꯍꯧꯖꯤꯛ ꯐꯝꯖꯒꯦ ꯇꯧꯔꯤꯁꯤꯅ, ꯆꯥꯒꯦ ꯇꯧꯔꯤꯁꯤꯅ꯫ ꯑꯗꯨ ꯁꯨꯃꯥꯏꯅ ꯂꯩꯔꯤ꯫ ꯎꯇꯝ ꯑꯣꯏꯅꯥꯝ ꯂꯥꯛꯀꯦ, ꯑꯩ ꯑꯗꯨꯝ ꯂꯣꯏꯁꯤꯟꯒꯦ ꯍꯥꯏꯔꯤꯀꯣ꯫ ꯂꯥꯛꯄꯤꯌꯨ, ꯂꯥꯛꯄꯤꯌꯨ, ꯀꯩꯁꯨ ꯀꯥꯏꯗꯦꯀꯣ꯫ ꯃꯦꯅꯦꯖꯔꯁꯦ ꯑꯩꯈꯣꯏ ꯄꯥꯔꯇꯤ ꯑꯣꯏꯔꯝꯃꯦ ꯍꯥꯏꯔꯤꯅꯦ꯫ ꯑꯩꯈꯣꯏꯒꯤ ꯗꯦꯕꯥꯅꯟꯗ ꯁꯤꯡꯅꯀꯣ, ꯃꯦꯅꯦꯖꯔ ꯑꯩꯈꯣꯏ ꯄꯥꯔꯇꯤ ꯑꯣꯏꯕ꯭ꯔꯥ? ꯑꯩꯈꯣꯏ ꯄꯥꯔꯇꯤ ꯉꯥꯛꯇꯅꯦ꯫ ꯑꯣ, ꯄꯥꯔꯇꯤ ꯉꯥꯛꯇꯅꯦ꯫ ꯄꯥꯔꯇꯤ ꯂꯥꯛꯁꯟꯕꯤꯔꯣ ꯑꯗꯨꯗꯤ꯫ ꯐꯝꯃꯣ꯫ ꯃꯍꯥꯎ ꯑꯝꯇ ꯍꯥꯏꯔꯛꯑꯣ꯫ ꯐꯝꯕꯤꯔꯣ, ꯐꯝꯕꯤꯔꯣ꯫ ꯃꯍꯥꯎ ꯑꯝꯇ ꯍꯥꯏꯕꯤꯔꯣ꯫ ꯆꯥꯔꯤꯉꯩꯗ꯫ ꯑꯉꯥꯡꯕ ꯍꯥꯟꯅ ꯄꯥꯏꯈꯠꯄꯅꯤ꯫ ꯀꯔꯤ ꯀꯔꯤ? ꯁꯤꯅ ꯁ꯭ꯇ꯭ꯔꯣꯕꯦꯔꯤ ꯍꯥꯏꯕꯀꯣ꯫ ꯁꯤꯁꯤꯅ ꯀꯔꯤ? ꯑꯗ ꯑꯃ ꯁꯤ ꯀꯤꯋꯤ꯫ ꯀꯤꯋꯤ꯫ ꯁꯤꯅ ꯄꯥꯏꯅꯦꯄꯜ꯫ ꯄꯥꯏꯅꯦꯄꯜ꯫ ꯀꯤꯋꯤ ꯊꯛꯀꯦ꯫ ꯑꯗꯣ ꯁꯤ ꯅꯠꯇꯕ ꯖꯨꯏꯁ ꯈꯔꯁꯨ ꯐꯪꯉꯤꯕꯀꯣ꯫ ꯑꯗꯣ ꯈꯪꯗꯦ, ꯈꯔꯗꯤ ꯐꯪꯉꯦ꯫ ꯈꯔꯗꯤ ꯐꯪꯉꯦ, ꯆꯞ ꯆꯥꯅ ꯈꯪꯗ꯭ꯔꯦ꯫ ꯍꯣꯏ, ꯃꯣꯖꯤꯇꯣ ꯀꯥꯏꯅ ꯁꯨꯝ ꯈꯔ ꯑꯗꯨꯝ꯫ ꯁꯤꯁꯦ ꯑꯝꯇꯪ ꯄꯥꯏꯈꯠꯆꯔꯒ ꯊꯛꯆꯒꯦ꯫ ꯑꯩ ꯊꯛꯄꯗꯤ ꯎꯠꯂꯛꯑꯔꯣꯏ, ꯑꯗꯨꯒ ꯑꯩ ꯃꯅꯤꯡꯗ ꯑꯣꯏꯅ ꯊꯛꯀꯦꯀꯣ ꯃꯌꯥꯝꯗꯤ꯫ ꯑꯗꯣ ꯁꯤ ꯍꯥꯎꯔꯦ꯫ ꯍꯥꯎꯔꯦ꯫ ꯍꯥꯎꯔꯦ, ꯍꯥꯎꯔꯦ, ꯍꯥꯎꯔꯦ꯫ ꯁ꯭ꯇ꯭ꯔꯣꯕꯦꯔꯤꯁꯤꯁꯨ ꯍꯥꯎꯔꯦ꯫ ꯃꯅꯨꯡꯁꯤꯗ ꯍꯥꯞꯄꯤꯁꯦ ꯑꯩꯈꯣꯏꯒꯤ ꯅꯨꯡꯁꯤ ꯍꯤꯗꯥꯛꯅꯦ, ꯑꯗꯨꯒ ꯎꯟꯅꯦ, ꯅꯨꯡꯁꯤ ꯍꯤꯗꯥꯛꯅꯦ, ꯎꯟꯅꯦ, ꯑꯗꯨꯒ ꯆꯝꯄ꯭ꯔꯥꯒꯨꯝꯕꯁꯨ ꯍꯥꯞꯄ꯭ꯔꯣ? ꯆꯝꯄ꯭ꯔꯥ ꯈꯔ ꯑꯃ ꯁꯨꯝꯖꯟꯕ, ꯑꯗꯨꯒ ꯁ꯭ꯋꯥꯏꯗ ꯀꯩꯅꯣꯝꯃ ꯌꯦꯞꯄ, ꯀꯤꯍꯣꯝ ꯑꯃ ꯌꯦꯞꯄ꯫ ꯑꯌꯦꯠꯄꯁꯦ ꯍꯥꯟꯅ ꯆꯤꯛꯀꯦ꯫ ꯃꯊꯪ ꯃꯊꯪ ꯂꯩꯔꯦ꯫ ꯁꯤ ꯂꯣꯏꯅꯃꯛ ꯆꯥ ꯇꯥꯔꯗꯤ ꯂꯣꯏꯅ ꯐꯨꯜꯂꯅꯤ ꯑꯁꯦꯡꯕꯩꯗꯤ꯫ ꯑꯗꯣ ꯁꯤ ꯑꯝꯇ ꯊꯛꯄ ꯂꯣꯏꯁꯤꯟꯖꯈꯤꯒꯦꯀꯣ ꯃꯌꯥꯝ ꯄꯨꯝꯅꯃꯛ꯫ ꯑꯗꯨꯒ ꯍꯧꯖꯤꯛ ꯍꯧꯖꯤꯛ ꯂꯝꯁꯦ ꯑꯃꯨꯛ ꯍꯥꯏꯖꯒꯦꯀꯣ, ꯃꯔꯛ ꯊꯠꯅ ꯃꯌꯥꯝꯗ ꯍꯧꯖꯤꯛ ꯅꯧꯅ ꯌꯦꯡꯕꯤꯕ ꯃꯌꯥꯝꯒꯤꯗ ꯑꯃꯨꯛ ꯂꯝꯁꯦ ꯑꯃꯨꯛ ꯍꯥꯏꯖꯒꯦ꯫ ꯈꯨꯔꯥꯏ ꯂꯝꯂꯣꯡꯗꯒꯤ ꯆꯨꯝꯅ ꯁꯨꯝ ꯂꯥꯛꯄ ꯃꯇꯝꯗ ꯑꯩꯈꯣꯏꯒꯤ ꯎꯔꯈꯨꯜ ꯆꯠꯄ ꯌꯥꯔꯤꯕ ꯂꯝꯕꯤ, ꯑꯗꯨꯒ ꯌꯥꯏꯉꯪꯄꯣꯛꯄꯤ ꯆꯠꯄ ꯌꯥꯔꯤꯕ ꯂꯝꯕꯤ, ꯁꯑꯣꯝꯕꯨꯡ ꯆꯠꯄ ꯌꯥꯔꯤꯕ ꯂꯝꯕꯤ, ꯎꯌꯨꯝꯄꯣꯛꯅꯆꯤꯡꯕ, ꯀꯩꯕꯤꯅꯆꯤꯡꯕ ꯆꯠꯄ ꯌꯥꯔꯤꯕ ꯂꯝꯕꯤꯔꯣꯝꯗ ꯁꯨꯝ ꯂꯥꯛꯑ ꯃꯇꯨꯡꯁꯤꯗ ꯑꯩꯈꯣꯏꯒꯤ ꯀꯪꯂꯥ ꯁꯪꯒꯣꯝꯁꯪꯒꯤ ꯃꯄꯥ ꯌꯧꯔꯛꯄ ꯃꯇꯝꯁꯤꯗ ꯑꯁꯤꯒꯤ ꯍꯦꯛ ꯃꯦꯟ ꯔꯣꯗꯁꯤꯗ ꯑꯗꯨꯝ ꯗꯣꯔꯤꯁ ꯕꯣꯔꯥ ꯍꯠ ꯍꯥꯏꯅ ꯊꯥꯕ ꯁꯥꯏꯟ ꯕꯣꯔꯗ ꯑꯃ ꯂꯩꯕꯤꯔꯅꯤ꯫ ꯁꯥꯏꯟ ꯕꯣꯔꯗꯇꯨꯗꯒꯤ ꯔꯣꯗꯇꯨꯒꯤ ꯅꯣꯡꯄꯣꯛꯂꯣꯝ ꯃꯥꯏꯀꯩꯗ ꯆꯪꯂꯤꯕ ꯂꯝꯕꯤꯗꯨꯗ ꯆꯪꯕꯤꯔꯛꯑ ꯃꯇꯨꯡꯗ ꯑꯍꯥꯟꯕ ꯏꯁꯇ꯭ꯔꯛꯆꯔ ꯑꯣꯏꯅ ꯁꯥꯒꯠꯂꯤꯕ ꯃꯐꯝ ꯑꯃ ꯊꯦꯡꯅꯕꯤꯔꯅꯤ꯫ ꯑꯗꯨꯃꯛꯅꯤ ꯗꯣꯔꯤꯁ ꯕꯣꯔꯥ ꯍꯠ ꯍꯥꯏꯅ ꯍꯧꯖꯤꯛ ꯃꯤꯡꯊꯣꯟꯖꯕ꯫ ꯑꯗꯨꯒ ꯃꯐꯝꯁꯤꯃꯛ ꯅꯨꯃꯤꯠ 4ꯅꯤꯃꯨꯛꯇꯪ ꯉꯥꯏꯔꯤ ꯁꯦꯝꯒꯠꯄ, ꯁꯥꯒꯠꯄ, ꯍꯥꯡꯕ, ꯃꯌꯥꯝꯗ ꯁꯤꯒꯨꯝꯕ ꯁꯥꯔꯚꯤꯁ ꯐꯪꯍꯟꯕ ꯅꯨꯃꯤꯠ 4ꯅꯤꯃꯨꯛꯇꯪ ꯉꯥꯏꯔꯤ꯫ ꯑꯗꯨꯅ ꯁꯤꯒꯨꯝꯕ ꯅꯧꯅ ꯊꯣꯛꯆꯔꯛꯄ, ꯍꯥꯟꯅ ꯑꯣꯅꯔꯁꯤꯒꯤ ꯋꯥꯔꯤ ꯌꯥꯝ ꯂꯩꯔꯤ꯫ ꯑꯣꯅꯔꯁꯤꯒꯤ ꯋꯥꯔꯤꯗ ꯍꯥꯟꯅꯅ ꯃꯍꯥꯛꯁꯤꯃꯛ ꯑꯩꯈꯣꯏꯒꯤ ꯆꯤꯡꯗ ꯒꯥꯔꯤ ꯊꯧꯔꯒ ꯂꯩꯖꯔꯝꯕ ꯑꯗꯨꯝꯕ ꯃꯤꯁꯛ ꯑꯃꯅꯤ꯫ ꯑꯗꯨꯒ ꯏꯔꯥꯡꯁꯤꯅ ꯃꯔꯝ ꯑꯣꯏꯔꯒ ꯒꯥꯔꯤꯗꯨꯃꯛ ꯌꯣꯜꯂꯕ ꯃꯇꯨꯡꯗ ꯁꯨꯝꯕ ꯃꯥꯒꯤ ꯂꯝ ꯑꯃ ꯂꯩꯖꯕꯁꯤꯗ ꯒꯥꯔꯤꯗ ꯌꯣꯜꯂꯛꯄ ꯄꯩꯁꯥꯅꯦ, ꯑꯗꯨꯒ ꯌꯨꯝꯗ ꯂꯩꯖꯕ ꯄꯩꯁꯥ ꯈꯔ ꯇꯧꯔꯒ ꯃꯁꯤꯒꯨꯝꯕ ꯌꯥꯝꯅ ꯑꯄꯤꯛꯄ ꯄꯣꯠ ꯑꯃ ꯁꯥꯒꯠꯆꯔꯛꯑꯒ ꯍꯧꯖꯤꯛ ꯍꯧꯖꯤꯛꯃꯛ ꯃꯌꯥꯝꯗ ꯑꯁꯤꯒꯨꯝꯕ ꯁꯥꯔꯚꯤꯁ ꯑꯃ, ꯕꯣꯔꯥ ꯆꯥꯕꯒꯤ ꯄ꯭ꯔꯣꯒ꯭ꯔꯥꯝ ꯑꯃ, ꯁꯣꯝ ꯅꯥꯀꯟ ꯁꯥꯏꯠꯇꯁꯨ ꯕꯣꯔꯥ ꯆꯥꯐꯝ ꯑꯃ ꯁꯦꯝꯒꯠꯂꯛꯄꯒꯤ ꯑꯗꯨꯝꯕ ꯃꯑꯣꯡꯁꯤꯅꯤ꯫ ꯑꯗꯨꯅ ꯁꯤꯗ ꯂꯩꯔꯤꯁꯤꯅꯤ, ꯃꯐꯝꯗꯨ ꯃꯌꯥꯝꯗ ꯍꯥꯏꯖꯔꯦ꯫ ꯅꯨꯡꯁꯤ ꯍꯤꯗꯥꯛꯅꯦ, ꯎꯟꯅꯦ, ꯑꯗꯨꯒ ꯀꯤꯍꯣꯝꯅꯦ ꯇꯧꯕ ꯃꯍꯤꯁꯦ ꯑꯩ ꯊꯛꯄ ꯂꯣꯏꯁꯤꯟꯒꯦ꯫ ꯆꯥꯅꯕꯒꯤ ꯄꯣꯠꯂꯝꯁꯦ ꯑꯃꯨꯛꯀ ꯎꯠꯂꯀꯥꯟꯗ ꯑꯩꯈꯣꯏꯒꯤ ꯃꯤꯃꯤꯒꯤ ꯁꯤꯡꯖꯨꯁꯤꯃ ꯂꯩꯔꯦ, ꯍꯪꯒꯥꯝ ꯕꯔ ꯕꯔ ꯂꯥꯎꯕꯤꯁꯤꯃ ꯂꯩꯔꯦ, ꯑꯗꯨꯒ ꯀꯣꯕꯤ ꯕꯟꯙꯥꯟ ꯅꯠꯇ꯭ꯔꯒ ꯀꯣꯕꯤ ꯐꯨꯜ, ꯑꯩꯈꯣꯏ ꯕꯟꯙꯥꯟꯒ ꯍꯥꯏꯔꯛꯑꯦ ꯊꯥꯏꯅꯀꯣ꯫ ꯑꯗꯨꯒ ꯁꯤꯁꯤꯃ ꯆꯅꯥ ꯀꯥꯡꯍꯧ, ꯑꯗꯨꯒ ꯕꯣꯔꯥ, ꯅꯣꯔꯃꯦꯜ ꯕꯣꯔꯥ, ꯐ꯭ꯔꯥꯏ ꯔꯥꯏꯁ, ꯆꯤꯀꯟ ꯐ꯭ꯔꯥꯏ ꯔꯥꯏꯁ, ꯌꯦꯟꯒꯤ ꯐ꯭ꯔꯥꯏ ꯔꯥꯏꯁ, ꯌꯦꯟꯒꯤ ꯃꯔꯨꯝ, ꯑꯗꯨꯒ ꯀꯔꯤ, ꯊꯕꯤ, ꯑꯗꯨꯒ ꯃꯣꯔꯣꯛ ꯑꯇꯦꯛꯄ ꯅꯠꯇ꯭ꯔꯒꯅ ꯃꯣꯔꯣꯛ ꯑꯇꯦꯛꯄꯤ, ꯑꯗꯨꯒ ꯀꯤꯂꯤ ꯆꯅꯥ, ꯑꯗꯨꯒ ꯊꯔꯣꯏ, ꯑꯗꯨꯒ ꯁꯤꯁꯤꯅ ꯆꯧ ꯍꯥꯏꯇꯥꯔꯦꯀꯣ, ꯃꯔꯤ ꯃꯔꯤ ꯌꯥꯅꯕ ꯆꯧ꯫ ꯁꯨꯃꯥꯏꯅ ꯇꯧꯗꯅ ꯂꯩꯖꯔꯦ ꯃꯌꯥꯝ꯫ ꯑꯗꯨ ꯂꯥꯏꯚꯁꯤ ꯃꯇꯥꯡꯁꯤꯗ ꯂꯣꯏꯁꯤꯟꯖꯒꯦ꯫ ꯃꯈꯥ ꯇꯥꯕ ꯀꯃꯦꯟ ꯄꯥꯗꯕꯩ ꯁꯥꯎꯔꯕꯣ? ꯑꯁ, ꯀꯃꯦꯟ ꯑꯝꯇ ꯄꯥꯖꯒꯦꯀꯣ ꯃꯌꯥꯝ꯫ ꯑꯩ ꯑꯗꯨꯝ ꯆꯤꯡꯊꯔꯒ ꯄꯥꯖꯒꯦ ꯃꯌꯥꯝꯒꯤ ꯍꯧꯖꯤꯛ ꯂꯩꯔꯤꯕ꯫ ꯑꯣ, ꯃꯥꯁꯦ ꯑꯩꯉꯣꯟꯗ ꯅꯍꯥꯟꯈꯩꯁꯨ ꯀꯃꯦꯟ ꯄꯤꯔꯛꯄꯅꯦ꯫ ꯑꯗꯣ ꯄꯥꯔꯛꯀꯅꯤ ꯍꯥꯏꯌꯣ, ꯑꯩ ꯁꯣꯝ ꯅꯥꯀꯟꯗ ꯋꯥ ꯉꯥꯡꯉꯤꯀꯥꯟꯗ ꯀꯩꯝ ꯎꯍꯧꯗ꯭ꯔꯕ꯫ ꯑꯗꯨꯒꯤꯅꯦ, ꯍꯥꯏꯕꯤꯌꯨ꯫ ꯁꯤꯒꯤ ꯁ꯭ꯇꯥꯏꯜꯁꯤꯅꯤ ꯍꯧꯖꯤꯛ ꯂꯩꯔꯤꯁꯦ꯫ ꯑꯇꯩꯁꯨ ꯇꯦꯁ ꯇꯧꯔꯛꯑꯣ ꯍꯥꯏꯔꯤꯀꯣ꯫ ꯑꯇꯩ ꯇꯦꯁ ꯇꯧꯕꯁꯦ ꯑꯩ ꯁꯤꯗꯩ ꯍꯧꯖꯔꯛꯑꯒꯦꯁꯦ꯫ ꯚꯤꯗꯤꯑꯣꯗꯤ ꯅꯝꯅꯤꯡꯕꯅꯦ꯫ ꯅꯪ ꯁꯤꯁꯦ ꯕꯦꯇ꯭ꯔꯤ ꯇꯠꯈ꯭ꯔꯦ ꯀꯩꯅꯣꯝ ꯇꯧꯔꯦ꯫ ꯁꯦ, ꯕꯦꯇ꯭ꯔꯤ ꯑꯃ ꯍꯥꯞꯆꯤꯟꯒꯦ꯫ ꯁꯤꯝꯇ ꯄꯥꯏꯌꯨ, ꯁꯤꯝꯇ ꯄꯥꯏꯌꯨ꯫ ꯑꯩꯉꯣꯟꯗ ꯍꯟꯖꯤꯜꯂꯛꯀꯅꯨꯀꯣ꯫ ꯌꯥꯝ ꯆꯥꯔꯖ ꯇꯧꯔꯛꯇꯕꯅꯤ꯫ ꯇꯠꯇꯦ ꯀꯩꯅꯣ꯫ ꯅꯝꯃꯤꯕꯣ? ꯑꯩ ꯐꯅꯌꯥꯝꯗꯤ ꯅꯝꯈ꯭ꯔꯕꯅꯤ꯫ ꯑꯩꯈꯣꯏꯅ ꯅꯨꯡꯇꯤꯒꯤ ꯑꯩ ꯀꯩꯅꯣ, ꯑꯩ ꯂꯣꯏ ꯄꯨꯊꯣꯔꯛꯑꯦ, ꯁꯤ ꯀꯃꯥꯏꯅ ꯆꯥꯗꯣꯏꯕ? ꯉꯝꯃꯔꯣꯏ ꯌꯥꯏ꯫ ꯌꯥꯏ꯫ ꯑꯗꯨ ꯄ꯭ꯂꯥꯁꯇꯤꯛ ꯑꯃ ꯄꯤꯔꯛꯑꯣ ꯑꯗꯨꯗꯤ꯫ ꯍꯣꯏ, ꯍꯣꯏ, ꯑꯗꯨꯏꯁꯨ ꯀꯩꯅꯣ꯫ ꯈꯔ ꯈꯔ ꯂꯦꯝꯕ ꯃꯌꯥꯝꯗꯣ ꯑꯩꯈꯣꯏꯗꯤ ꯍꯨꯟꯗꯣꯛꯑꯝꯕ ꯇꯜꯂꯦꯕ꯫ ꯑꯗꯨꯗꯨꯅ ꯂꯣꯏ ꯌꯣꯝ ꯇꯥꯔꯦ ꯑꯗꯨꯗꯤ꯫ ꯃꯪꯒꯜ ꯑꯀꯦꯝꯕ꯫ ꯃꯪꯒꯜ ꯑꯀꯦꯝꯕꯅꯦ꯫ ꯅꯤꯝꯀꯤꯅꯦ꯫ ꯑꯗꯨꯒ ꯅꯤꯝꯀꯤꯅꯦ꯫ ꯅꯤꯝꯀꯤꯁꯦ ꯑꯩꯈꯣꯏꯒꯤꯗꯤ ꯀꯔꯤ, ꯇ꯭ꯔꯥꯄꯤꯖꯝ ꯍꯥꯏꯕ꯭ꯔꯥ? ꯃꯦꯊꯃꯦꯇꯤꯛꯀꯤ ꯂꯣꯟꯗꯥꯗ꯫ ꯍꯣꯏ, ꯇ꯭ꯔꯥꯄꯦꯖꯤꯌꯝ꯫ ꯑꯗꯨ ꯑꯣꯏꯔꯒ ꯍꯦꯛꯇ ꯃꯍꯤꯁꯤꯒ ꯇꯧꯕ꯫ ꯑꯗꯨꯒ ꯁꯤꯁꯤꯅ ꯁꯤꯁꯨ꯫ ꯁꯤꯁꯨ ꯆꯞ ꯃꯥꯟꯅꯩ꯫ ꯑꯗꯣ ꯁꯤ ꯃꯌꯥꯝꯁꯦ ꯂꯩꯔꯦ꯫ ꯃꯈꯥ ꯇꯥꯅ ꯃꯦꯅꯨꯗ ꯐꯣꯇꯣ ꯅꯝꯃꯛꯑꯣ ꯍꯥꯏꯔꯤꯌꯦ꯫ ꯃꯦꯅꯨꯗꯣ ꯑꯝꯇ ꯄꯤꯔꯛꯑꯣ, ꯃꯦꯅꯨꯗꯣ꯫ ꯃꯦꯅꯨꯗ ꯁꯤ ꯂꯩꯖꯔꯦ, ꯑꯩꯈꯣꯏꯒꯤ ꯃꯃꯤꯡ ꯑꯍꯥꯟꯕꯗ ꯂꯩꯔꯦ, ꯗꯣꯔꯤꯁ ꯕꯣꯔꯥ ꯍꯠ ꯍꯥꯏꯅꯀꯣ, ꯀꯪꯂꯥ ꯁꯪꯒꯣꯝ ꯁꯪꯗ ꯂꯩꯕ꯫ ꯃꯦꯅꯨꯗ ꯂꯩꯔꯤꯁꯦ ꯑꯩꯈꯣꯏꯒꯤ ꯚꯦꯖꯤꯇꯦꯕꯜ ꯕꯣꯔꯥ, ꯃꯅꯥ ꯃꯁꯤꯡꯒꯤ ꯕꯣꯔꯥꯗ ꯂꯨꯄꯥ 50, ꯊꯔꯣꯏ ꯕꯣꯔꯥꯗ ꯂꯨꯄꯥ 120, ꯗꯥꯏꯔꯦꯛ ꯌꯥꯝꯕ, ꯈꯨꯌꯥꯝ ꯊꯤ ꯌꯥꯝꯕ꯫ ꯑꯗꯨꯒ ꯈꯖꯤꯡ ꯕꯣꯔꯥꯗ ꯂꯨꯄꯥ 80, ꯀꯧꯈꯥ ꯕꯣꯔꯥꯗ ꯂꯨꯄꯥ 80, ꯀꯧꯈꯥ ꯀꯧꯇꯥ ꯑꯃꯗ ꯂꯨꯄꯥ 150ꯗꯒꯤ ꯍꯧꯔꯒ 250 ꯐꯥꯎ ꯄꯤ꯫ ꯑꯗꯨꯅ ꯀꯧꯈꯥ ꯕꯣꯔꯥ ꯑꯃꯗ ꯑꯩꯈꯣꯏ ꯂꯨꯄꯥ 80, ꯑꯗꯨꯒ ꯌꯦꯔꯨꯝ ꯕꯣꯔꯥꯗ ꯂꯨꯄꯥ 50, ꯊꯔꯣꯏ ꯊꯣꯡꯕꯗ ꯂꯨꯄꯥ 50, ꯀꯤꯂꯤ ꯆꯅꯥ ꯂꯨꯄꯥ 50, ꯃꯪꯒꯜ ꯑꯀꯦꯝꯕ ꯂꯨꯄꯥ 30, ꯑꯂꯨ ꯁꯥꯛ ꯂꯨꯄꯥ 50, ꯃꯤꯃꯤ ꯁꯤꯡꯖꯨ ꯂꯨꯄꯥ 50, ꯅꯤꯝꯀꯤ ꯃꯤꯛꯆꯔ ꯂꯨꯄꯥ 50, ꯑꯗꯨꯒ ꯍꯩ ꯃꯍꯤꯗ ꯖꯨꯁꯀꯨꯝꯕ ꯍꯥꯏꯕꯁꯦ ꯍꯩ ꯃꯍꯤꯒꯨꯝꯕ ꯍꯥꯏ ꯑꯩꯈꯣꯏꯗꯤꯀꯣ꯫ ꯑꯗꯨꯅ ꯂꯥꯏꯝ ꯖꯨꯁ ꯍꯥꯏꯕꯗꯤ, ꯂꯥꯏꯝ ꯍꯥꯏꯕꯗꯤ ꯀꯩꯅꯣ ꯑꯩ ꯈꯪꯗ꯭ꯔꯦ꯫ ꯑꯩꯈꯣꯏꯒꯤ ꯆꯝꯄ꯭ꯔꯥꯒꯨꯝꯕꯔꯥ? ꯆꯝꯄ꯭ꯔꯥ ꯍꯩ ꯃꯍꯤꯗ ꯂꯨꯄꯥ 50, ꯑꯗꯨꯒ ꯍꯩꯖꯥꯡꯁꯨ ꯍꯥꯏꯕ꯭ꯔꯥ? ꯍꯩꯖꯥꯡ ꯅꯠꯇ꯭ꯔꯒꯅ ꯆꯝꯄ꯭ꯔꯥ ꯍꯩ ꯃꯍꯤꯗ ꯂꯨꯄꯥ 50, ꯑꯗꯨꯒ ꯀꯤꯍꯣꯝꯒꯤ ꯍꯩ ꯃꯍꯤꯗ ꯂꯨꯄꯥ 50, ꯑꯗꯨꯒ ꯏꯁꯇ꯭ꯔꯣꯕꯦꯔꯤ ꯍꯥꯏꯕꯗꯤ ꯉꯥꯡꯉꯒ ꯃꯨꯂꯤ ꯃꯨꯂꯤ ꯇꯧꯕ ꯑꯉꯥꯡꯅ ꯌꯥꯝ ꯄꯥꯝꯕ ꯑꯗꯨꯝꯕ ꯍꯩꯗꯨꯒꯤ ꯍꯩ ꯃꯍꯤꯗ ꯂꯨꯄꯥ 50, ꯃꯤꯛꯁ ꯐ꯭ꯔꯨꯠ ꯍꯥꯏꯕꯗꯤ ꯄꯨꯡꯌꯥꯟꯗ ꯌꯥꯟꯁꯟꯅꯕ ꯑꯗꯨꯝꯕꯒꯤ ꯍꯩ ꯃꯍꯤꯗ ꯂꯨꯄꯥ, ꯑꯗꯨꯒ ꯕꯦꯚꯔꯦꯖꯇ ꯊꯛꯅꯕ ꯆꯥꯅꯕꯗ ꯑꯩꯈꯣꯏꯒꯤ ꯔꯦꯗ ꯇꯤ, ꯋꯥꯏꯠ ꯇꯤ, ꯑꯗꯒꯤ ꯋꯥꯏꯠ ꯀꯣꯐꯤ, ꯑꯗꯨꯒ ꯕ꯭ꯂꯦꯛ ꯀꯣꯐꯤ, ꯑꯥꯏꯁ ꯂꯦꯃꯣꯟ ꯇꯤꯗ ꯁꯤꯒꯤ ꯃꯃꯜꯁꯤꯃ ꯂꯩꯔꯤ꯫ ꯑꯗꯨꯒ ꯚꯦꯖꯤꯇꯦꯕꯜ ꯆꯧꯃꯦꯟꯗ ꯑꯗꯨ ꯂꯩ, ꯂꯨꯄꯥ 80, ꯆꯤꯀꯟ ꯆꯧꯃꯦꯟꯗ ꯂꯨꯄꯥ 100, ꯑꯗꯨꯒ ꯚꯦꯖꯤꯇꯦꯕꯜ ꯃꯥꯀ꯭ꯔꯣꯅꯤꯗ ꯂꯨꯄꯥ 80, ꯆꯤꯀꯟ ꯃꯥꯀ꯭ꯔꯣꯅꯤꯗ ꯂꯨꯄꯥ 100, ꯚꯦꯖꯤꯇꯦꯕꯜ ꯐ꯭ꯔꯥꯏ ꯔꯥꯏꯁ ꯂꯨꯄꯥ 80, ꯆꯤꯀꯟ ꯐ꯭ꯔꯥꯏ ꯔꯥꯏꯁ ꯂꯨꯄꯥ 100ꯒꯤ ꯑꯁꯤꯒꯨꯝꯕ ꯃꯊꯦꯜ ꯂꯨꯀꯣꯏꯅ ꯐꯪꯍꯟꯕꯤꯔꯤꯕ, ꯃꯊꯦꯜ ꯂꯨꯀꯣꯏ ꯀꯌꯥ ꯑꯃ ꯐꯪꯍꯟꯕꯤꯔꯤꯕ ꯀꯟꯇꯦꯛ ꯅꯝꯕꯔ ꯁꯤꯗ ꯂꯩꯔꯦ꯫ ꯑꯗꯨꯒ ꯗꯣꯔꯤꯁ ꯕꯣꯔꯥ ꯍꯠꯇ ꯁꯨꯃꯥꯏꯅ ꯇꯧꯕ꯫ ꯃꯍꯥꯎ ꯀꯃꯥꯏꯅ ꯇꯧꯋꯦ ꯑꯝꯇ ꯍꯥꯏꯕꯤꯔꯛꯎꯗꯅ꯫ ꯐ꯭ꯔꯥꯏ ꯔꯥꯏꯁ ꯍꯥꯎꯋꯦ꯫ ꯌꯥꯔꯦ꯫ ꯁꯤꯁꯨ ꯍꯥꯎꯋꯦ꯫ ꯏꯕꯦꯝꯆꯥ ꯑꯣꯏꯅꯥꯝ, ꯑꯩ ꯂꯥꯏꯚ ꯄꯥꯒꯦ꯫ ꯁꯣꯝ ꯅꯥꯀꯟꯗ ꯎꯟꯒꯤ ꯃꯍꯤ ꯑꯃ ꯊꯛꯎꯗꯅ ꯈꯅꯥꯎꯁꯦ ꯆꯤꯡꯁꯤꯟꯈꯤꯕꯒꯤ ꯀꯃꯦꯟ ꯄꯥꯕ ꯅꯪꯍꯧꯗ꯭ꯔꯦ, ꯁꯥꯎꯕꯤꯕ ꯌꯥꯗꯦ꯫ ꯀꯔꯛ ꯀꯔꯛꯅꯤ ꯁꯤꯒꯤ ꯎꯟꯒꯤ ꯃꯍꯤꯁꯦꯀꯣ꯫ ꯁꯤꯅꯦ ꯑꯩꯈꯣꯏ ꯁꯔꯖꯨ ꯂꯣꯏꯇꯣꯡꯕꯝꯅꯁꯨ ꯍꯥꯏꯕꯤꯔꯤꯕ ꯑꯩꯈꯣꯏꯒꯤ ꯍꯧꯖꯤꯛꯀꯤ ꯂꯝꯁꯦ ꯀꯪꯂꯥ ꯁꯪꯒꯣꯝ ꯁꯪꯗ ꯂꯩꯕ ꯑꯗꯨꯝꯕ ꯗꯣꯔꯤꯁ ꯕꯣꯔꯥ ꯍꯠ ꯍꯥꯏꯕ ꯃꯐꯝꯗꯅꯤ꯫ ꯑꯁ, ꯁꯤꯗ ꯀꯤꯍꯣꯝ ꯑꯃ ꯌꯥꯎꯁꯟꯈ꯭ꯔꯦ, ꯑꯣꯟꯊꯣꯛ ꯄꯥꯝꯃꯨꯈ꯭ꯔꯦ꯫ ꯀꯩꯅ ꯀꯣꯠꯀꯅꯤ? ꯈꯨꯠ ꯊꯤꯡꯖꯤꯟꯕꯁꯨ ꯌꯥꯔꯣꯏ꯫ ꯑꯁ, ꯐꯪꯗꯦꯅꯦ ꯁꯤꯗꯤ꯫ ꯀꯩꯅ ꯀꯣꯠꯀꯅꯤ ꯁꯤꯗꯤ? ꯀꯣꯇꯔ ꯄꯤꯔꯣ, ꯀꯣꯇꯔ ꯄꯤꯔꯣ, ꯀꯣꯇꯔ ꯑꯝꯇ ꯄꯤꯔꯣ, ꯀꯩꯅꯣꯝꯇ ꯀꯣꯠꯀꯦ꯫ ꯑꯩ ꯍꯧꯖꯤꯛ ꯀꯤꯍꯣꯝ ꯀꯣꯠꯄ꯫ ꯑꯣꯟꯊꯣꯛ ꯄꯥꯝꯃꯨꯈ꯭ꯔꯕ ꯁꯨꯃꯥꯏꯅ ꯂꯦꯝꯍꯧꯕꯁꯦ ꯍꯥꯏꯇꯥꯔꯦ꯫ ꯁꯤꯁꯦ ꯐꯥꯏꯚ ꯁ꯭ꯇꯥꯔ ꯍꯣꯇꯦꯜꯗꯒꯗꯤ ꯀꯣꯠꯂꯨ ꯌꯥꯄꯣꯠꯇꯦꯗ꯫ ꯂꯪꯊꯣꯔꯛꯇꯅꯀꯣ, ꯃꯣꯏꯒꯤ ꯀꯩ ꯍꯥꯏꯇꯥꯔꯦ꯫ ꯑꯗꯨꯅ ꯀꯤꯍꯣꯝꯒꯨꯝꯕ ꯌꯥꯝ ꯄꯥꯝꯕꯀꯣ, ꯑꯗꯨꯒꯤꯅꯦ꯫ ꯑꯗꯨꯒ ꯁꯤꯒꯤ ꯃꯤꯃꯤ ꯁꯤꯡꯖꯨꯁꯦ, ꯁꯤ ꯑꯝꯇꯪ ꯆꯥꯔꯒ ꯃꯌꯥꯝꯗ ꯑꯩ ꯑꯝꯇꯪ ꯃꯣꯔꯣꯛꯁꯦ ꯁꯥꯇꯛ ꯇꯧꯕ꯭ꯔꯥ ꯅꯠꯇ꯭ꯔꯒꯅ ꯆꯞ ꯆꯥꯕ꯭ꯔꯥ, ꯇꯅꯧꯔꯕꯤ ꯈꯨꯠꯁꯥꯅ ꯁꯦꯝꯃꯛꯄ ꯃꯤꯃꯤ ꯁꯤꯡꯖꯨꯒꯤ ꯃꯊꯦꯜꯁꯤꯃ ꯀꯩꯅꯣꯁꯨ ꯍꯥꯞꯄꯧꯅꯦ, ꯑꯗꯨ ꯀꯣꯕꯤ ꯕꯟꯙꯥꯟꯗꯣ ꯍꯥꯞꯄꯧꯅꯦ꯫ ꯀꯣꯕꯤ ꯐꯨꯜ ꯍꯥꯏꯅꯩ, ꯍꯧꯖꯤꯛꯇꯤ ꯀꯣꯕꯤ ꯐꯨꯜ ꯍꯥꯏꯈ꯭ꯔꯦ꯫ ꯑꯩꯈꯣꯏꯅ ꯑꯉꯥꯡ ꯑꯣꯏꯔꯤꯀꯥꯟꯗ ꯀꯣꯕꯤ ꯕꯟꯙꯥꯟ꯫ ꯁꯤꯁꯤꯃꯛ ꯁꯤꯗ ꯑꯗꯨꯝ ꯍꯥꯞꯆꯤꯜꯂꯒꯦ ꯄꯨꯂꯞ꯫ ꯇꯣꯉꯥꯟ ꯇꯣꯉꯥꯟ ꯆꯥꯎ, ꯃꯍꯥꯎ ꯑꯃ ꯑꯁ, ꯚꯤꯝꯒꯤ ꯇꯥꯏꯞꯇ ꯑꯩꯗꯤ ꯄꯨꯂꯞ ꯍꯦꯛꯇ ꯌꯥꯟꯁꯤꯜꯂꯒ ꯄꯨꯂꯞ ꯍꯦꯛꯇ ꯅꯝꯁꯤꯟꯈ꯭ꯔꯒꯦ ꯇꯧꯕꯅꯤ꯫ ꯑꯗꯣ ꯑꯝꯇꯪ ꯍꯨꯞꯆꯒꯦ ꯃꯌꯥꯝꯗ ꯑꯩ ꯍꯥꯏꯐꯦꯠꯇꯪ ꯎꯠꯆꯔꯝꯃꯒꯀꯣ, ꯁꯣꯝ ꯅꯥꯀꯟꯗ ꯕꯦꯛꯒ꯭ꯔꯥꯎꯟꯗ ꯑꯝꯇꯪ ꯍꯨꯞꯆꯒꯦ꯫ ꯍꯪꯒꯥꯝ ꯄꯨꯗ꯭ꯔ ꯄꯨꯗ꯭ꯔ ꯂꯥꯎꯕꯁꯤꯅ ꯍꯥꯎꯏꯅꯦ꯫ ꯑꯩꯈꯣꯏꯒꯤ ꯗꯥꯝꯆꯥ ꯃꯣꯏꯔꯥꯡꯅꯁꯨ ꯍꯥꯏꯕꯤꯕ, ꯑꯗꯨꯒ ꯅꯤꯉꯣꯝꯕꯝ ꯅꯦꯜꯁꯟꯅꯁꯨ ꯍꯥꯏꯕꯤꯕ, ꯀꯪꯂꯥ ꯁꯪꯒꯣꯝ ꯁꯪꯁꯦ ꯑꯩꯈꯣꯏꯒꯤ ꯈꯨꯔꯥꯏ ꯂꯝꯂꯣꯡꯒꯤ, ꯂꯝꯂꯣꯡꯗꯨꯗꯒꯤ ꯑꯩꯈꯣꯏꯒꯤ ꯎꯔꯈꯨꯜ ꯆꯠꯄ ꯌꯥꯕ ꯂꯝꯕꯤ, ꯁꯑꯣꯝꯕꯨꯡꯂꯣꯝꯗ ꯂꯥꯛꯄ ꯂꯝꯕꯤ, ꯑꯗꯨꯒ ꯁꯖꯤꯋꯥ ꯖꯦꯜꯒ ꯇꯥꯔꯤꯕ ꯂꯝꯕꯤ, ꯑꯗꯣꯝꯗ ꯂꯥꯛꯑ ꯃꯇꯨꯡꯗ ꯀꯪꯂꯥ ꯁꯪꯒꯣꯝ ꯁꯪ ꯑꯗꯨꯝ ꯊꯦꯡꯅꯕꯤꯔꯅꯤ꯫ ꯑꯗꯨꯒ ꯗꯣꯂꯤꯁ ꯕꯣꯔꯥ ꯍꯠ ꯑꯅ ꯂꯝꯕꯤ ꯃꯄꯥꯟꯗ ꯊꯥꯕ ꯁꯥꯏꯟ ꯕꯣꯔꯗ ꯑꯃ ꯊꯦꯡꯅꯕꯤꯔꯅꯤ꯫ ꯃꯗꯨꯃꯛꯅꯤ꯫ ꯅꯣꯡꯃ ꯐꯥꯗꯣꯛ ꯀꯣꯏꯊꯣꯛꯄꯤꯔꯒ ꯑꯗꯨꯝ ꯆꯥꯕꯤꯕ ꯌꯥꯏ ꯃꯁꯤ ꯃꯐꯝꯁꯦ꯫ ꯕ꯭ꯔꯣ, ꯈꯔ ꯊꯥꯗꯣꯛꯑꯣ ꯍꯥꯏꯔꯤ꯫ ꯍꯥꯎꯖꯜꯂꯦꯅꯦ ꯁꯤꯗꯤ꯫ ꯕꯦꯔꯥꯅꯤꯅ꯫ ꯆꯤꯉꯥꯔꯦꯜ ꯌꯧꯔꯝꯗꯥꯏꯗ ꯑꯩꯈꯣꯏꯒꯤ ꯕꯤꯗ꯭ꯌꯥ ꯈꯨꯃꯟꯅꯁꯨ ꯍꯥꯏꯕꯤꯕ꯫ ꯑꯗꯒꯤ ꯆꯥꯛ ꯍꯥꯞꯄꯔꯣꯏꯀꯣ ꯅꯣꯏꯕꯥꯅꯤꯒꯤ ꯍꯥꯏꯔꯤ꯫ ꯃꯤ ꯑꯍꯨꯝꯒꯤ ꯍꯥꯞꯄꯣꯅꯨ꯫ ꯁꯤꯗꯁꯨ ꯀꯟꯅ ꯆꯥꯔꯤ꯫ ꯄꯨꯈꯝ ꯑꯃ꯫ ꯍꯥꯏꯔꯛꯏꯕꯗꯨꯁꯨ ꯍꯥꯞꯄꯝꯃꯅꯨ, ꯃꯁꯥꯒꯤꯁꯨ ꯌꯥꯎꯔꯨꯔꯅꯨ ꯍꯥꯏꯌꯣ꯫ ꯑꯗꯒꯤ ꯃꯊꯪꯗ ꯕꯣꯔꯥꯁꯦ ꯑꯝꯇꯪ, ꯑꯩꯈꯣꯏꯒꯤ ꯁꯤꯅ ꯚꯦꯖꯤꯇꯦꯕꯜ ꯕꯣꯔꯥꯅ ꯍꯥꯏꯗꯨꯅꯤꯀꯣ꯫ ꯁꯤ ꯕꯣꯔꯥꯁꯦ ꯑꯝꯇꯪ ꯂꯧꯈꯠꯆꯔꯦ ꯍꯥꯏꯔꯒ, ꯑꯗꯒꯤ ꯑꯆꯥꯔ ꯑꯁꯤꯗ ꯇꯥꯛ ꯇꯥꯛ ꯅꯝꯃꯦ ꯍꯥꯏꯔꯒ, ꯁꯤꯅ ꯑꯆꯥꯔ ꯍꯪꯒꯄꯥꯟ, ꯁꯤꯗꯩꯁꯤꯅ ꯀꯩ ꯍꯩꯒꯤ ꯀꯩꯅꯣꯗꯣ, ꯁꯤꯒ ꯑꯆꯥꯔ ꯍꯪꯒꯄꯥꯟꯁꯤꯗ ꯈꯤꯇꯪ ꯅꯝꯃꯦ ꯍꯥꯏꯔꯒ ꯑꯩꯅ, ꯁꯤꯁꯨ ꯌꯥꯏꯅꯦ꯫ ꯑꯗꯩꯗꯤ ꯃꯔꯨꯝꯗꯣ, ꯃꯔꯨꯝꯒꯤ ꯑꯦꯗꯚꯔꯇꯥꯏꯁ ꯑꯃ ꯇꯧꯁꯤꯟꯒꯦ꯫ ꯁꯤꯅ ꯌꯦꯟ ꯃꯔꯨꯝ, ꯌꯦꯟ ꯃꯔꯨꯝ ꯕꯣꯔꯥ ꯍꯥꯏꯕꯗꯣ꯫ ꯁꯤꯒꯤꯁꯤꯅ ꯐꯖꯅ ꯆꯥꯛꯇꯤ, ꯑꯗꯒꯤ ꯍꯣꯔꯦꯜꯗꯤ ꯃꯅꯤꯡ, ꯑꯗꯒꯤ ꯆꯥꯕꯤꯗ ꯇꯧ ꯂꯩꯔꯦ ꯍꯥꯏꯔꯤ ꯆꯟꯗ꯭ꯔꯖꯤꯅꯤ ꯌꯨꯝꯅꯥꯝꯅ꯫ ꯉꯁꯤ ꯈꯛꯇꯪꯅꯤ ꯆꯥꯕꯁꯦ, ꯑꯩꯗꯤ ꯆꯥꯕꯒꯤꯁꯦ ꯁꯨꯡꯎꯠ ꯎꯠꯇꯕꯅꯦ, ꯑꯗꯣ ꯀꯩꯝ ꯈꯟꯕꯤꯔꯨꯅꯨ ꯃꯌꯥꯝ ꯄꯨꯝꯅꯃꯛꯀꯣ꯫ ꯑꯗꯨꯒ ꯑꯩ ꯊꯦꯡꯅ ꯌꯦꯡꯕ ꯑꯩꯈꯣꯏꯁꯨ ꯃꯐꯝꯗꯣ ꯈꯪꯖꯒꯦ ꯍꯥꯏꯔꯤꯀꯣ꯫ ꯄꯥꯊꯧ ꯃꯩꯇꯩ ꯂꯥꯏꯔꯦꯟ ꯂꯥꯛꯄꯝꯅ ꯍꯥꯏꯕꯤꯔꯤꯁꯦ, ꯑꯩꯈꯣꯏꯒꯤ ꯀꯪꯂꯥ ꯁꯪꯒꯣꯝ ꯁꯪꯗ ꯑꯗꯨꯝ ꯂꯩꯔꯦ꯫ ꯁꯤꯒꯤ ꯃꯔꯨꯝꯁꯤꯃ ꯁꯨꯃꯥꯏꯅ ꯇꯧꯔꯦꯀꯣ꯫ ꯄ꯭ꯔꯥꯏꯁꯁꯨ ꯌꯥꯝ ꯀꯟꯅ ꯇꯥꯡꯕ ꯑꯣꯏꯗꯦ, ꯌꯥꯝ ꯀꯟꯅ ꯍꯣꯡꯕ ꯑꯣꯏꯗꯦ, ꯃꯌꯥꯏ ꯑꯣꯏꯔꯞꯇ ꯑꯗꯨꯝ ꯆꯠꯅꯕ ꯌꯥꯕ ꯃꯐꯝꯅꯦ ꯍꯥꯏꯖꯒꯦ꯫ ꯑꯗꯨꯒ ꯃꯇꯥꯡ ꯁ꯭ꯋꯥꯏꯗ ꯑꯩꯒꯤ ꯂꯥꯏꯚꯁꯦ ꯂꯣꯏꯁꯤꯟꯖꯒꯦ꯫ ꯃꯌꯥꯝ ꯑꯅꯛꯄꯗ ꯂꯩꯔꯒꯗꯤ ꯍꯥꯏꯖꯤꯟꯕꯤꯔꯛꯑꯣ꯫ ꯑꯗꯨꯒ ꯏꯆꯤꯟ ꯏꯅꯥꯎ ꯃꯌꯥꯝ ꯄꯨꯝꯅꯃꯛ ꯆꯥꯃꯤꯟꯅꯁꯤ꯫ ꯃꯅꯥꯛ ꯅꯛꯄꯗ ꯂꯩꯕ, ꯍꯧꯖꯤꯛ ꯍꯧꯖꯤꯛ ꯂꯥꯛꯄꯗ ꯈꯨꯗꯣꯡ ꯆꯥꯒꯗꯕ ꯃꯐꯝꯗ ꯂꯩꯕ ꯏꯆꯤꯟ ꯏꯅꯥꯎ ꯂꯩꯔꯒꯗꯤ ꯑꯃꯨꯛꯇꯪ ꯃꯐꯝꯁꯤꯗ ꯆꯪꯕꯤꯔꯛꯑꯣ꯫ ꯑꯗꯨꯗꯨꯒ ꯃꯌꯥꯝ ꯄꯨꯟꯅ ꯑꯃꯨꯛꯇꯪ ꯆꯥꯃꯤꯟꯅꯁꯦ ꯍꯥꯏꯖꯒꯦ꯫ ꯑꯗꯨꯒ ꯂꯥꯏꯚꯁꯤ ꯂꯣꯏꯁꯤꯟꯖꯒꯦ꯫ ꯁꯔꯖꯨ ꯂꯣꯏꯇꯣꯡꯕꯝꯅ ꯍꯪꯕꯤꯔꯤꯕ ꯄꯨꯡ 11ꯗꯒꯤꯅ ꯄꯨꯡ 8 ꯁ꯭ꯋꯥꯏꯐꯥꯎ ꯍꯥꯡꯉꯦꯅ ꯍꯥꯏ꯫ ꯑꯗꯨꯒ ꯈ꯭ꯋꯥꯏꯗꯒꯤ ꯈꯨꯗꯣꯡꯆꯥꯕ ꯑꯃꯅ, ꯀꯔꯤꯒꯨꯝꯕ ꯄꯥꯈꯪ ꯑꯃꯒ ꯂꯩꯁꯥꯕꯤ ꯑꯃꯒ ꯆꯦꯠꯅ ꯅꯨꯡꯁꯤꯅꯔꯕ, ꯑꯗꯨꯒ ꯆꯦꯠꯅ ꯅꯨꯡꯁꯤꯅꯕꯁꯤ ꯄꯟꯊꯨꯡꯐꯝ ꯌꯧꯅꯤꯡꯉꯕ, ꯆꯦꯟꯅꯤꯡꯉꯕ, ꯑꯗꯨ ꯇꯥꯏꯃꯤꯡ ꯑꯣꯏꯇꯥꯔꯒꯗꯤ ꯅꯨꯡꯗꯥꯡꯋꯥꯏꯔꯝꯁꯤꯗ ꯕꯣꯔꯥ ꯆꯥꯕ ꯂꯥꯛꯑꯒ, ꯑꯗꯩꯗꯤ ꯈꯔ ꯊꯦꯡꯊꯍꯜꯂꯒ ꯁꯨꯝ ꯁꯨꯝ ꯆꯥꯕ, ꯁꯤꯒꯤ ꯑꯍꯥꯎꯕ ꯃꯊꯦꯜ ꯃꯌꯥꯝꯁꯦ ꯀꯣꯊ ꯀꯣꯊꯗ ꯁꯨꯝ ꯁꯨꯝ ꯆꯥꯕ, ꯁꯨꯝ ꯁꯨꯝ ꯊꯦꯡꯊꯍꯟꯕ, ꯑꯗꯨꯑꯣꯏꯗꯤ ꯑꯗꯨꯝ ꯆꯦꯜꯂꯦ ꯍꯥꯏꯖꯒꯦ꯫ ꯃꯁꯤꯁꯤꯃ ꯍꯥꯏꯖꯔꯒ ꯑꯩ ꯃꯇꯥꯡ ꯑꯁ꯭ꯋꯥꯏꯗ ꯂꯥꯏꯚꯁꯤ ꯂꯣꯏꯁꯤꯟꯖꯒꯦ꯫ ꯃꯌꯥꯝ ꯄꯨꯝꯅꯃꯛ ꯑꯩꯅ ꯁꯨꯝ ꯆꯥꯔꯒ ꯁꯨꯝ ꯎꯠꯄꯁꯤ ꯅꯨꯡꯉꯥꯏꯖꯗꯕꯩ ꯇꯧꯕꯅꯤ꯫ ꯂꯥꯏꯚꯁꯤ ꯂꯣꯏꯁꯤꯟꯖꯒꯦ꯫ ꯃꯅꯥꯛ ꯅꯛꯄꯗ ꯂꯩꯕꯤꯕ ꯏꯆꯤꯟ ꯏꯅꯥꯎꯁꯤꯡ ꯂꯩꯕꯤꯔꯒꯗꯤ ꯗꯣꯂꯤꯁ ꯕꯣꯔꯥ ꯍꯠ, ꯑꯗꯨꯒ ꯀꯪꯂꯥ ꯁꯪꯒꯣꯝ ꯁꯪ ꯐꯥꯎꯕ ꯀꯣꯏꯊꯣꯛꯄꯤꯔꯛꯑꯒ ꯃꯌꯥꯝ ꯂꯥꯛꯄꯤꯌꯨ ꯍꯥꯏꯖꯒꯦ꯫ Thank you very much ꯃꯌꯥꯝ ꯄꯨꯝꯅꯃꯛ꯫ ꯃꯤꯜꯀꯤ ꯋꯦ ꯃꯩꯇꯩ ꯀꯃꯦꯟ ꯄꯥꯊꯣꯔꯛꯇꯦ, ꯌꯥꯝ ꯆꯥꯛꯏꯗ ꯍꯥꯏꯔꯤ꯫ ꯍꯧꯖꯤꯛ ꯀꯃꯦꯟ ꯄꯥꯊꯣꯔꯛꯑꯦ꯫ ꯑꯗꯨꯒ ꯆꯥꯟ ꯂꯨꯋꯥꯡꯅ ꯍꯪꯕꯤꯕꯁꯤꯁꯨ ꯑꯩ ꯈꯨꯝꯈ꯭ꯔꯦꯅ ꯈꯟꯖꯒꯦ꯫ ꯑꯗꯨꯒ ꯔꯟꯖꯤꯠ ꯀꯩꯁꯥꯝ, ꯑꯩ ꯂꯥꯛꯀꯦ ꯍꯥꯏꯕꯤꯔꯤ, ꯂꯥꯛꯄꯤꯔꯣ, ꯈꯔ ꯊꯨꯅ ꯂꯥꯛꯄꯤꯔꯣ, ꯑꯗꯨꯒ ꯄꯨꯂꯞ ꯆꯥꯃꯤꯟꯅꯔꯁꯤ ꯍꯥꯏꯖꯒꯦ꯫ ꯑꯗꯣ ꯃꯇꯥꯡ ꯁ꯭ꯋꯥꯏꯗ ꯂꯣꯏꯁꯤꯟꯖꯔꯒꯦ꯫ Thank you very much.